ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯇꯤꯡꯈꯪꯒꯤ ꯂꯩꯔꯥꯡ 29ꯁꯨꯕ ꯇꯥꯡꯀꯛ꯫ ꯑꯁꯣꯝꯗ ꯍꯥꯏꯔꯛꯂꯤꯕ ꯋꯥꯗꯨ ꯇꯥꯕꯗ ꯄꯨꯟꯁꯤꯕꯗꯨ ꯅꯥꯀꯟꯗ ꯇꯨꯝꯂꯤꯕ ꯂꯥꯏꯖꯗꯨ ꯀꯥꯎꯊꯣꯛꯂꯨꯔꯦ꯫ ꯄꯤꯁꯨꯝ ꯑꯅꯤꯗꯨ ꯈꯪꯆꯨꯛ ꯆꯨꯛꯁꯤꯜꯂꯒ ꯈꯣꯟꯖꯦꯜꯗꯨ ꯀꯜꯂꯞꯅ, "ꯉꯁꯤ ꯏꯝꯐꯥꯜꯗ ꯊꯣꯔꯛꯄ꯭ꯔꯥ ꯌꯦꯡꯒꯦ꯫" ꯄꯨꯟꯁꯤꯕꯅ ꯈꯣꯟ ꯀꯟꯕꯗꯨꯗ ꯂꯥꯏꯖꯁꯨ ꯃꯤꯠ ꯁꯤꯡꯂꯛꯏ꯫ ꯅꯥꯀꯟꯗ ꯄꯨꯟꯁꯤꯕ ꯐꯝꯂꯒ ꯂꯩꯔꯝꯕꯗꯨꯗ ꯈꯪꯄ꯭ꯔꯦꯛ ꯈꯪꯉꯤ ꯃꯁꯥꯗꯨ꯫ ꯄꯥꯈꯠꯅ ꯂꯣꯡꯅ ꯍꯧꯒꯠꯇꯨꯅ ꯄꯨꯟꯁꯤꯕꯗꯒꯤ ꯈꯔ ꯆꯠꯊꯣꯛꯂꯒ ꯐꯝꯂꯗꯨꯅ ꯇꯤꯉꯛ ꯇꯤꯉꯛ ꯌꯦꯡꯗꯨꯅ ꯂꯩ꯫ "ꯌꯥꯔꯦ ꯅꯤꯡꯊꯦꯝ, ꯑꯁꯤꯒꯤ ꯋꯥꯁꯦ ꯃꯅꯥ ꯃꯅꯤꯟ ꯅꯥꯏꯔꯨꯔꯅꯨ꯫ ꯉꯁꯤ ꯍꯌꯦꯡꯁꯤꯗ ꯑꯩ ꯂꯥꯛꯑꯒꯦ꯫ ꯊꯝꯃꯣ, ꯊꯝꯃꯣ꯫" ꯑꯁꯤ ꯍꯥꯏꯔꯒ ꯄꯨꯟꯁꯤꯕꯗꯨ ꯐꯣꯟꯗꯨ ꯁꯠ ꯀꯛꯊꯠꯂꯒ ꯕꯦꯗ ꯕꯣꯛꯁ ꯃꯊꯛꯇꯨꯗ ꯍꯥꯏꯐꯦꯠ ꯂꯪꯕꯣꯏ ꯀꯔꯤꯑꯣꯏ ꯊꯝꯂꯒ ꯁꯣꯔ ꯑꯃ ꯁꯥꯡꯅ ꯍꯣꯟꯗꯣꯛꯂꯒ ꯃꯃꯥꯏꯗꯨ ꯇꯞꯅ ꯂꯩꯊꯣꯔꯛꯏ꯫ ꯂꯥꯏꯖꯗꯨ ꯐꯃꯨꯡ ꯃꯌꯥꯏꯗꯨꯗ ꯐꯝꯂꯒ ꯃꯉꯣꯟꯗ ꯌꯦꯡꯂꯒ ꯂꯩꯔꯝꯕꯗꯨ ꯎꯕꯗ ꯄꯨꯟꯁꯤꯕꯗꯨ ꯈꯪꯄ꯭ꯔꯦꯛ ꯈꯪꯉꯤ꯫ ꯄꯨꯟꯁꯤꯕꯗꯨ ꯃꯥꯏꯊꯣꯡꯗꯨ ꯁꯠ ꯑꯣꯜꯂꯗꯨꯅ, "ꯀꯩꯅꯣ ꯑꯗꯨ ꯌꯥꯝ ꯃꯨꯟꯅ ꯌꯦꯡꯂꯒ ꯂꯩꯔꯝꯃꯤꯗꯨꯕꯣ? ꯑꯩꯁꯦ ꯌꯦꯡꯅꯤꯡꯕ ꯐꯥꯎꯔꯛꯄꯩꯔꯣꯕ?" ꯄꯨꯟꯁꯤꯕꯒꯤ ꯋꯥꯗꯨ ꯇꯥꯕꯗ ꯂꯥꯏꯖꯗꯨ ꯃꯃꯤꯠꯇꯨ ꯐꯩꯔꯞ ꯌꯦꯡꯂꯒ, "ꯐꯃꯨꯡꯗ ꯅꯪꯁꯨ ꯑꯩꯁꯨ ꯀꯃꯥꯏꯅ ꯇꯨꯝꯂꯝꯃꯤꯅꯣ?" ꯄꯨꯟꯁꯤꯕꯗꯨ ꯌꯥꯝ ꯎꯁꯤꯠꯇꯅ ꯅꯣꯛꯂꯒ ꯃꯈꯨꯠꯇꯨꯅ ꯂꯨꯈꯝꯗ ꯍꯥꯏꯐꯦꯠ ꯍꯣꯠꯂꯒ ꯍꯥꯏꯔꯛꯏ, "ꯑꯩꯗꯤ ꯅꯪꯅ ꯇꯥꯟꯊꯣꯔꯛꯄꯗꯨꯗ ꯇꯨꯃꯤꯟꯅ ꯇꯨꯝꯂꯒ ꯂꯩꯖꯕꯅꯤ꯫ ꯑꯗꯨꯕꯨ ꯅꯪꯅ ꯑꯍꯤꯡꯗ ꯑꯩꯒꯤ ꯏꯅꯥꯛꯇ ꯂꯥꯛꯂꯒ ꯅꯊꯟꯇ ꯇꯨꯝꯕ ꯀꯤꯖꯩ, ꯇꯨꯃꯤꯟꯅꯁꯤ ꯍꯥꯏꯅ ꯑꯩꯒꯤ ꯈꯨꯠꯁꯦ ꯄꯥꯏꯔꯒ ꯁꯣꯔꯣ ꯁꯣꯔꯣ ꯆꯤꯡꯕ ꯅꯠꯇ꯭ꯔꯣ?" ꯂꯥꯏꯖꯗꯨ ꯃꯃꯤꯠꯇꯨ ꯈꯪꯂꯥꯎ ꯂꯥꯎꯊꯣꯛꯂꯒ, "ꯍꯥ?" ꯄꯨꯟꯁꯤꯕꯁꯨ ꯃꯣꯡ ꯍꯥꯗꯅ ꯑꯗꯨꯃꯛ ꯌꯥꯝ ꯃꯥꯟꯅ ꯃꯈꯥ ꯇꯥꯔꯛꯏ꯫ "ꯑꯗꯩꯗꯤ ꯑꯩꯁꯨ ꯅꯨꯡꯉꯥꯏꯇꯗꯅ ꯁꯨꯝ ꯍꯧꯒꯠꯂꯒ ꯅꯇꯨꯡ ꯏꯜꯂꯦ꯫ ꯑꯩꯅꯗꯤ ꯐꯃꯨꯡ ꯑꯃꯁꯤꯗ ꯑꯩ ꯇꯨꯝꯖꯒꯦ ꯍꯥꯏꯕꯅꯤ꯫ ꯑꯗꯨꯁꯨ ꯅꯪꯅ ꯄꯦꯔꯤ ꯄꯦꯔꯤ ꯇꯧꯔꯛꯄꯗꯒꯤ ꯁꯤꯗ ꯄꯨꯂꯞ ꯇꯨꯝꯕꯅꯤ꯫" ꯄꯨꯟꯁꯤꯕꯅ ꯍꯥꯏꯔꯤꯗꯨ ꯂꯥꯏꯖꯁꯨ ꯑꯁꯦꯡꯕ ꯑꯣꯏꯔꯕꯣꯏ ꯈꯜꯂꯤ, ꯃꯔꯝꯗꯤ ꯃꯥ ꯉꯔꯥꯡ ꯌꯥꯝꯅ ꯀꯤꯈꯤꯕꯅꯤ꯫ ꯑꯗꯨꯒꯤꯁꯨ ꯃꯊꯛꯇ ꯄꯨꯟꯁꯤꯕꯒꯤ ꯃꯅꯥꯛꯇ ꯇꯨꯝꯈꯤꯕꯅꯤ꯫ ꯑꯍꯤꯡꯗ ꯀꯔꯤ ꯇꯧꯈꯤꯕꯅꯣ ꯃꯃꯥꯏꯗꯨ ꯂꯨꯛꯊꯔꯒ ꯇꯞꯅ ꯇꯞꯅ ꯅꯤꯡꯁꯤꯡꯕ ꯍꯣꯠꯅꯔꯤ꯫ ꯄꯨꯟꯁꯤꯕꯒꯤ ꯈꯣꯡꯌꯥꯗ ꯃꯀꯣꯛꯇꯨ ꯉꯥꯔꯒ ꯇꯨꯝꯈꯤꯕꯗꯒꯤ ꯃꯈꯥ ꯇꯥꯕ ꯅꯤꯡꯁꯤꯡꯗ꯭ꯔꯦ꯫ ꯃꯃꯥꯏꯗꯨ ꯁꯠ ꯑꯃꯨꯛ ꯌꯦꯡꯈꯠꯂꯛꯂꯒ ꯃꯆꯤꯟꯗꯨ ꯄꯣꯝꯊꯣꯛꯂꯒ ꯍꯥꯏꯔꯛꯏ, "ꯑꯣꯏꯗꯕ ꯄꯔꯦꯡ ꯂꯦꯡꯒꯅꯨ꯫" "ꯑꯁꯦꯡꯕ ꯍꯥꯏꯕꯗꯨ ꯊꯥꯖꯗ꯭ꯔꯗꯤ ꯑꯩꯈꯣꯏꯁꯨ ꯈꯪꯗ꯭ꯔꯦꯗ꯫" ꯂꯥꯏꯖꯗꯤ ꯏꯀꯥꯏꯕꯗ ꯂꯣꯏꯔꯦ꯫ ꯄꯨꯟꯁꯤꯕꯒꯤ ꯃꯃꯥꯡꯗ ꯀꯨꯏꯅ ꯂꯩꯅꯤꯡꯗ꯭ꯔꯦ꯫ ꯈꯣꯟꯖꯦꯜꯗꯨ ꯇꯞꯂꯞꯅ, "ꯇꯨꯝꯕ ꯍꯥꯏꯁꯤꯗꯤ ꯑꯁꯤꯕꯒ ꯆꯞ ꯃꯥꯟꯅꯔꯤꯕꯅꯤ꯫" ꯑꯁꯤ ꯍꯥꯏꯔꯒ ꯂꯥꯏꯖꯗꯨ ꯐꯨꯛ ꯍꯧꯒꯠꯂꯤ꯫ ꯄꯨꯟꯁꯤꯕꯁꯨ ꯅꯣꯛꯃꯤ ꯅꯣꯛꯃꯤ ꯂꯥꯏꯖꯗ ꯌꯦꯡꯂꯒ, "ꯀꯗꯥꯏꯗꯅꯣ?" ꯂꯥꯏꯖꯁꯨ ꯄꯨꯟꯁꯤꯕꯒꯤ ꯄꯥꯎꯈꯨꯝ ꯄꯤꯕꯗꯤ ꯂꯥꯏꯔꯗꯅ ꯃꯤꯠꯆꯤꯅ ꯐꯥꯎ ꯌꯦꯡꯂꯝꯗꯅ ꯐꯃꯨꯡꯗꯒꯤ ꯑꯗꯨꯃꯛ ꯀꯨꯝꯊꯩ꯫ ꯄꯨꯟꯁꯤꯕꯁꯨ ꯂꯥꯏꯖꯒꯤ ꯃꯈꯨꯠꯇꯨ ꯇꯥ ꯐꯥꯔꯒ, "ꯀꯗꯥꯏꯗꯅꯣ ꯍꯥꯏꯕ?" ꯂꯥꯏꯖꯁꯨ ꯇꯞꯂꯞ ꯈꯨꯝꯂꯛꯏ, "ꯂꯨꯖꯐꯝ ꯀꯥꯗ꯫" ꯄꯨꯟꯁꯤꯕꯗꯨ ꯅꯣꯛꯃꯤ ꯅꯣꯛꯃꯤ, "ꯍꯥ?" ꯂꯥꯏꯖꯁꯨ ꯄꯨꯟꯁꯤꯕꯒꯤ ꯈꯨꯠꯇꯨ ꯈꯪꯀꯟ ꯀꯟꯊꯣꯛꯂꯝꯂꯒ ꯇꯐꯤꯡ ꯇꯐꯤꯡ ꯆꯠꯈꯤ꯫ ꯄꯨꯟꯁꯤꯕꯁꯨ ꯂꯥꯏꯖꯅ ꯂꯨꯖꯐꯝ ꯀꯥꯗ ꯍꯥꯏꯔꯝꯕꯗꯨ ꯅꯤꯡꯁꯤꯡꯂꯒ ꯃꯈꯨꯠꯇꯨꯅ ꯆꯤꯟꯕꯥꯟꯗ ꯍꯥꯏꯐꯦꯠ ꯊꯝꯂꯒ ꯂꯥꯏꯖꯗ ꯌꯦꯡꯂꯒ ꯅꯣꯛꯏ꯫ ꯂꯥꯏꯖꯅ ꯕꯥꯊꯔꯨꯝꯒꯤ ꯊꯣꯡꯗꯨ ꯍꯦꯛ ꯊꯤꯡꯖꯤꯟꯈꯤꯕꯒ ꯅꯣꯛꯂꯝꯕ ꯃꯥꯏꯊꯣꯡꯗꯨ ꯈꯪꯍꯟ ꯍꯟꯖꯤꯜꯂꯤ, ꯑꯗꯨꯒ ꯃꯃꯤꯠꯇꯨ ꯈꯪꯁꯨꯛ ꯁꯨꯛꯂꯗꯨꯅ, "ꯃꯤ ꯎꯁꯤꯠꯇꯕ꯫" ꯂꯥꯏꯖꯁꯨ ꯕ꯭ꯔꯁ ꯇꯧꯕ ꯂꯣꯏꯔꯗꯨꯅ ꯃꯃꯥꯏꯗꯨ ꯇꯥꯅ ꯇꯥꯅ ꯋꯥꯈꯜꯗꯨꯁꯨ ꯈꯜꯂꯤ, "ꯑꯁꯦꯡꯕꯒꯤ ꯑꯩꯕꯨ ꯑꯁꯤꯒꯤ ꯁꯛꯇꯥ ꯅꯨꯡꯁꯤꯗꯕꯁꯦ ꯍꯧꯗꯣꯛꯂꯨꯔꯕ ꯖꯥꯠꯂꯣ? ꯑꯁ, ꯑꯩ ꯒ꯭ꯌꯥꯟꯒ ꯇꯥꯗ꯭ꯔꯦ ꯇꯧꯔꯤꯁꯦ꯫" ꯑꯁꯤ ꯍꯥꯏꯔꯒ ꯂꯥꯏꯖꯗꯨ ꯃꯄꯤ ꯑꯃꯨꯛ ꯑꯣꯝꯈꯠꯂꯛꯏ꯫ "ꯑꯃꯨꯛ ꯍꯟꯕ ꯌꯥꯔꯔꯣꯏꯗꯕ ꯅꯨꯡꯁꯤꯕꯗꯨꯒꯤꯗꯃꯛ ꯑꯩ ꯀꯞꯂꯔꯣꯏ꯫ ꯇꯥ ꯂꯝꯖꯤꯡꯕ, ꯑꯩꯅ ꯂꯥꯏꯕꯛ ꯊꯤꯈ꯭ꯔꯕꯁꯨ ꯅꯪꯗꯤ ꯅꯨꯡꯉꯥꯏ ꯌꯥꯏꯐꯕ ꯑꯣꯏꯌꯨꯀꯣ꯫ ꯑꯁꯨꯛ ꯊꯤꯕ ꯃꯄꯣꯛ, ꯑꯩ ꯁꯤꯈ꯭ꯔꯁꯤꯔꯥ? ꯑꯩ ꯀꯅꯥꯒꯤꯗꯃꯛ ꯍꯤꯡꯈꯤꯒꯅꯤ? ꯀꯔꯝꯕ ꯑꯁꯥꯗꯅꯣ ꯑꯩꯅ ꯍꯤꯡꯈꯤꯗꯧꯔꯤꯕ? ꯍꯤꯡꯈꯤꯒꯅꯤ, ꯊꯧꯅꯥ ꯂꯩꯅ ꯏꯅꯥꯎꯁꯤꯡꯒꯤꯗꯃꯛ ꯍꯤꯡꯈꯤꯒꯅꯤ꯫ ꯃꯈꯣꯏꯒꯤ ꯑꯁꯥꯗ ꯑꯩ ꯍꯤꯡꯈꯤꯅꯤ꯫" ꯑꯁꯤ ꯍꯥꯏꯔꯒ ꯂꯥꯏꯖꯒꯤ ꯃꯃꯤꯠꯇꯒꯤ ꯃꯄꯤꯗꯨ ꯈꯖꯥꯏ ꯑꯅꯤꯗꯨꯗ ꯁꯤꯟꯊꯔꯛꯏ꯫ "ꯏꯆꯦꯒꯤ ꯂꯤꯟꯊꯣꯏ, ꯁꯥꯌꯣꯟꯕ, ꯅꯈꯣꯏ ꯑꯅꯤꯒꯤꯗꯃꯛ ꯏꯆꯦ ꯍꯤꯡꯈꯤꯒꯦꯀꯣ꯫ ꯃꯇꯝ ꯈꯔꯗꯤ ꯏꯆꯤꯜ ꯏꯅꯥꯎ ꯂꯥꯞꯅꯔꯅꯤꯀꯣ꯫ ꯏꯆꯦ ꯅꯣꯏꯕꯨ ꯌꯥꯝꯅ ꯎꯅꯤꯡꯉꯤ꯫ ꯑꯩ ꯂꯩꯇꯕꯗ ꯏꯅꯥꯎꯁꯤꯡꯗꯣ ꯀꯅꯥꯅ ꯌꯦꯡꯁꯤꯟꯕꯤꯔꯝꯒꯅꯤ?" ꯋꯥꯍꯩꯁꯤ ꯍꯥꯏꯔꯒ ꯂꯥꯏꯖꯗꯨ ꯍꯤ ꯍꯤ ꯀꯞꯄꯤ꯫ ꯉꯥꯏꯍꯥꯛ ꯀꯞꯂꯕ ꯃꯇꯨꯡ ꯃꯥꯏꯗꯨ ꯇꯥꯕ ꯂꯣꯏꯁꯤꯜꯂꯒ ꯑꯃꯨꯛ ꯄ꯭ꯔꯞ ꯄ꯭ꯔꯞ ꯊꯣꯛꯂꯛꯏ꯫ ꯍꯟꯗꯛꯇꯤ ꯄꯨꯟꯁꯤꯕꯗꯨ ꯒ꯭ꯌꯥꯟ ꯇꯥꯅ ꯇꯨꯝꯂꯒ ꯂꯩꯔꯝꯃꯤ꯫ ꯂꯥꯏꯖꯁꯨ ꯄꯨꯟꯁꯤꯕꯅ ꯇꯨꯝꯂꯤꯗꯨꯗ ꯃꯨꯟꯅ ꯌꯦꯡꯂꯒ ꯃꯈꯨꯠꯇꯨ ꯈꯨꯇꯨꯝ ꯇꯥꯁꯤꯜꯂꯒ ꯃꯆꯤꯟꯗꯨ ꯁꯨꯒꯠꯂꯒ ꯀꯤꯟ ꯁꯤꯡꯉꯤ꯫ ꯑꯇꯝꯅꯅ ꯊꯤꯟꯕꯗꯤ ꯉꯝꯗꯕꯤ ꯗꯞ ꯇꯧꯔꯝꯂꯒ ꯔꯨꯝꯗꯒꯤ ꯄ꯭ꯔꯞ ꯄ꯭ꯔꯞ ꯊꯣꯛꯂꯛꯏ꯫ ꯔꯤꯇꯥꯁꯨ ꯉꯟꯅ ꯍꯧꯒꯠꯈ꯭ꯔꯕꯅꯤ꯫ ꯏꯃꯨꯡꯒꯤ ꯃꯤ ꯑꯌꯥꯝꯕ ꯍꯧꯒꯠꯅꯗ꯭ꯔꯤ꯫ ꯁꯦꯀ꯭ꯌꯨꯔꯤꯇꯤ ꯈꯔꯗꯤ ꯍꯧꯒꯠꯄꯁꯨ ꯌꯥꯎꯅꯔꯤ꯫ ꯅꯍꯥꯟ ꯃꯈꯩꯗꯤ ꯔꯥꯁꯤꯗꯨ ꯌꯥꯍꯧ ꯊꯦꯡꯅ ꯊꯦꯡꯅ ꯍꯧꯒꯠꯄꯗꯨ ꯉꯁꯤꯗꯤ ꯃꯤꯒꯤ ꯁꯤꯇ꯭ꯔ ꯒꯨꯞꯇ꯭ꯔ ꯌꯦꯡꯗꯕ ꯌꯥꯗꯦ ꯃꯇꯥꯒꯨꯝꯅ ꯉꯟꯇꯥꯅ ꯍꯧꯒꯠꯂꯛꯏ꯫ ꯂꯥꯏꯖꯅ ꯀꯨꯝꯊꯔꯛꯄꯒ ꯔꯥꯁꯤꯒ ꯃꯌꯥꯏ ꯀꯥꯗ ꯊꯣꯔꯛꯄꯒ ꯆꯞ ꯆꯥꯅꯩ꯫ ꯔꯥꯁꯤꯗꯨ ꯂꯥꯏꯖꯗ ꯃꯃꯤꯠꯇꯨ ꯈꯥꯏꯔꯞꯅ ꯌꯦꯡꯂꯒ ꯈꯣꯟꯖꯦꯜꯗꯗꯤ ꯅꯨꯡꯁꯤꯕ ꯁꯥꯗꯨꯅ ꯍꯥꯏꯔꯛꯏ, "ꯍꯩꯃꯥ, ꯂꯥꯏꯖꯥ, ꯏꯃꯥꯕꯨ ꯍꯧꯖꯤꯛꯇ ꯍꯧꯒꯠꯂꯤꯕ꯭ꯔꯣ?" ꯂꯥꯏꯖꯥꯁꯨ ꯌꯥꯝ ꯀꯤꯅ ꯇꯞꯂꯞ ꯑꯗꯨꯝ ꯈꯨꯝꯂꯛꯏ, "ꯍꯣꯏ ꯏꯃꯥ꯫" ꯂꯥꯏꯖꯥꯗꯤ ꯔꯥꯁꯤꯒꯤ ꯃꯤꯠꯌꯦꯡꯗꯨꯗ ꯀꯨꯝꯊꯔꯛꯄ ꯉꯝꯗꯦ, ꯆꯞ ꯂꯦꯞꯂꯒ ꯂꯩ꯫ ꯔꯥꯁꯤꯗꯤ ꯊꯧꯅꯥ ꯐꯕ ꯁꯥꯗꯅ ꯃꯄꯥꯟꯗ ꯇꯐꯤꯡ ꯇꯐꯤꯡ ꯆꯦꯟꯊꯣꯛꯈꯤ꯫ ꯂꯥꯏꯖꯥꯁꯨ ꯇꯥꯂꯛꯇꯨꯗ ꯈꯣꯡꯊꯥꯡꯗꯨ ꯊꯨꯔꯞ ꯊꯥꯡꯂꯗꯨꯅ ꯀꯨꯝꯊꯔꯛꯏ꯫ ꯔꯥꯁꯤꯁꯨ ꯍꯥꯏꯐꯦꯠ ꯌꯦꯡꯂꯝꯂꯒ ꯑꯃꯨꯛ ꯆꯦꯟꯁꯤꯜꯂꯛꯂꯒ ꯍꯥꯊꯨ ꯍꯥꯊꯨ, "ꯍꯥꯏ ꯂꯥꯏꯖꯥ, ꯃꯄꯥꯟꯒꯤ ꯊꯕꯛ ꯂꯣꯏꯅ ꯅꯪ ꯅꯦꯅꯦꯅ ꯇꯧꯈ꯭ꯔꯦꯅꯦ꯫ ꯅꯪꯅ ꯏꯃꯨꯡꯁꯦ ꯋꯥꯏ ꯇꯩꯊꯣꯛꯅꯕ ꯑꯃꯨꯛꯇ ꯇꯧ꯫" ꯔꯥꯁꯤꯒꯤ ꯋꯥꯗꯨ ꯇꯥꯕꯗ ꯂꯥꯏꯖꯥꯗꯨ ꯏꯄꯥ ꯄꯥꯈꯠꯅ, "ꯏꯃꯥ, ꯑꯩꯗꯤ ꯉꯁꯤꯅ ꯑꯍꯥꯟꯕ ꯑꯣꯏꯕꯅꯤꯅ ꯀꯩꯝꯇ ꯈꯪꯗꯤꯌꯦ꯫ ꯀꯥ ꯀꯔꯝ ꯀꯔꯝꯕ ꯇꯩꯗꯣꯏꯅꯣ?" ꯔꯥꯁꯤꯗꯨ ꯂꯥꯏꯖꯥꯗ ꯌꯦꯡꯂꯒ, "ꯀꯥ ꯍꯥꯏꯗꯤ ꯉꯔꯥꯡꯗꯤ ꯀꯥ ꯈꯨꯗꯤꯡꯒꯤ ꯃꯤ ꯂꯣꯏꯅ ꯆꯪꯂꯒ ꯅꯩꯔꯝꯂꯅꯤ꯫ ꯑꯗꯨꯅꯅꯦ, ꯀꯥ ꯈꯨꯗꯤꯡ ꯆꯪ ꯆꯪꯂꯒ ꯋꯥꯏ ꯂꯣꯏꯅ ꯇꯩꯗꯧꯅꯤ꯫" ꯂꯥꯏꯖꯥꯁꯨ ꯏꯄꯪ ꯄꯪꯅ ꯈꯨꯝꯂꯛꯏ, "ꯍꯣꯏ ꯏꯃꯥ, ꯑꯗꯣ ꯅꯨꯔꯥ ꯆꯐꯨ ꯀꯥꯏꯗ ꯂꯩꯕꯅꯣ?" ꯂꯥꯏꯖꯥꯒꯤ ꯋꯥꯗꯨ ꯇꯥꯕꯗ ꯔꯥꯁꯤꯗꯨ ꯃꯃꯤꯠꯇꯨ ꯈꯪꯂꯥꯎ ꯂꯥꯎꯊꯣꯛꯂꯒ ꯌꯥꯝ ꯉꯛꯅ, "ꯀꯔꯤ? ꯅꯨꯔꯥ ꯆꯐꯨ ꯍꯥꯏꯕ? ꯑꯗꯨꯗꯤ ꯀꯔꯤ ꯍꯥꯏꯔꯤꯅꯣ? ꯑꯩꯈꯣꯏꯗꯤ ꯈꯪꯗꯦ꯫ ꯅꯣꯏ ꯑꯥ ꯈꯨꯡꯒꯪꯒꯤ ꯂꯣꯟ ꯑꯣꯏꯔꯝꯒꯅꯤ꯫" ꯔꯥꯁꯤꯗꯨ ꯈꯪꯗꯕꯒ ꯁꯥꯔꯒ ꯍꯥꯏꯔꯛꯏ꯫ ꯔꯥꯁꯤꯒꯤ ꯈꯨꯍꯥꯏꯗꯨꯗ ꯂꯥꯏꯖꯥꯗꯨ ꯏꯀꯥꯏꯅ ꯃꯃꯥꯏꯗꯨ ꯅꯣꯟꯊꯔꯒ ꯇꯨꯃꯤꯟꯅ ꯂꯩ꯫ ꯔꯥꯁꯤꯁꯨ ꯂꯥꯏꯖꯥꯗ ꯌꯦꯡꯂꯒ, "ꯋꯥꯏꯄꯔꯅ ꯇꯩꯕ ꯍꯩꯔꯣꯏꯗ꯭ꯔꯥ?" ꯂꯥꯏꯖꯥꯁꯨ ꯇꯞꯂꯞ ꯍꯥꯏꯔꯛꯏ, "ꯍꯩꯔꯣꯏ ꯏꯃꯥ, ꯇꯥꯛꯑꯗꯤ ꯍꯩꯅꯤ꯫" "ꯑꯁ, ꯇꯥꯛꯄꯒꯤ ꯃꯇꯝ ꯅꯠꯇ꯭ꯔꯦ ꯍꯧꯖꯤꯛꯇꯤ꯫ ꯁꯨꯃꯥꯏꯅ ꯇꯧꯔꯁꯤ, ꯑꯗꯨꯗꯤ ꯅꯪ ꯕꯛꯀꯦꯠꯇ ꯏꯁꯤꯡ ꯂꯧꯔꯨꯔꯣ, ꯑꯩꯅꯦ ꯐꯤ ꯐꯠꯇꯕ ꯑꯝꯇ ꯌꯦꯡꯂꯛꯀꯦ, ꯑꯗꯨꯒꯅꯦ ꯌꯨꯝꯖꯥꯎ ꯑꯆꯧꯕꯁꯦ ꯍꯥꯟꯅ ꯇꯩꯌꯨꯀꯣ꯫" "ꯍꯣꯏ ꯏꯃꯥ꯫" ꯑꯁꯤ ꯍꯥꯏꯔꯝꯂꯒ ꯔꯥꯁꯤꯗꯨ ꯃꯈꯣꯏꯒꯤ ꯀꯥ ꯑꯗꯣꯝꯗ ꯆꯪꯈꯤ꯫ ꯂꯥꯏꯖꯥꯁꯨ ꯀꯤꯆꯟꯒ ꯊꯪꯅꯅ ꯂꯩꯔꯤꯕ ꯋꯥꯁꯔꯨꯝ ꯑꯗꯣꯝꯗ ꯂꯥꯛꯇꯨꯅ ꯕꯦꯁꯤꯟꯗꯒꯤ ꯏꯁꯤꯡꯗꯨ ꯌꯥꯔ ꯌꯥꯔꯒ ꯕꯛꯀꯦꯠꯇꯨꯗ ꯍꯩꯔꯤ꯫ ꯔꯥꯁꯤꯗꯤ ꯁꯣꯝꯗ ꯐꯤ ꯈꯔ ꯂꯧꯊꯣꯛꯂꯨꯔꯒ ꯁꯣꯐꯥꯗ ꯐꯝꯂꯒ ꯉꯥꯏꯗꯨꯅ ꯂꯩꯔꯕꯅꯤ꯫ ꯃꯆꯤꯟꯗꯨꯁꯨ ꯃꯨꯔꯨꯝ ꯃꯨꯔꯨꯝ ꯁꯣꯜꯂꯤ꯫ "ꯍꯧꯖꯤꯛ ꯐꯥꯎꯕ ꯀꯩꯗꯧꯔꯤꯖꯥꯠꯅꯣꯅꯦ? ꯋꯥꯏꯄꯔ ꯐꯥꯎ ꯈꯪꯗꯦ꯫ ꯍꯧꯖꯤꯛ ꯃꯇꯝꯁꯤꯗꯕꯨ ꯅꯨꯡꯉꯥꯏꯗꯧꯔꯤ꯫ ꯏꯃꯨꯡꯁꯦ ꯌꯥꯝ ꯅꯨꯡꯉꯥꯏꯔꯛꯈꯤꯒꯅꯤ꯫ ꯑꯁꯤꯕꯨ ꯀꯦꯟꯗ꯭ꯔꯒꯤ ꯃꯤ ꯂꯥꯛꯄꯗ ꯀꯔꯤꯝꯇ ꯈꯪꯗꯕ ꯅꯨꯄꯤꯁꯤꯕꯨ ꯌꯨꯝꯁꯤꯒꯤ ꯃꯧꯅꯤ ꯍꯥꯏꯅ ꯀꯔꯝꯅ ꯄꯨꯊꯣꯛꯇꯧꯔꯤꯕꯅꯣꯕ?" "ꯏꯃꯥ, ꯐꯤꯗꯤ?" ꯂꯥꯏꯖꯥꯅ ꯈꯪꯍꯥꯏ ꯍꯥꯏꯔꯛꯄꯗꯨꯗ ꯔꯥꯁꯤꯗꯨ ꯈꯪꯄ꯭ꯔꯦꯛ ꯈꯪꯉꯤ, ꯃꯁꯥꯗꯨ ꯏꯊꯛ ꯊꯛꯀꯠꯅ, "ꯍꯥ? ꯅꯪ ꯋꯥꯏ ꯇꯩꯅꯕ ꯐꯤ? ꯐꯤꯗꯨ ꯁꯦ ꯁꯦ, ꯁꯤ ꯂꯩꯔꯦ꯫ ꯇꯦꯕꯜ ꯃꯊꯛꯇ ꯂꯩꯔꯤꯕ ꯐꯤꯌꯥꯝꯁꯦ ꯅꯪꯒꯤ ꯋꯥꯏ ꯇꯩꯅꯕꯅꯤ꯫ ꯅꯪꯅ ꯃꯐꯝ ꯈꯪꯅ ꯊꯝꯃꯨꯀꯣ, ꯂꯥꯏꯖꯥ꯫" ꯂꯥꯏꯖꯥꯁꯨ ꯇꯦꯕꯜ ꯃꯊꯛꯇ ꯂꯩꯔꯤꯕ ꯐꯤꯁꯤꯡꯗꯨꯗ ꯇꯤꯉꯛ ꯇꯤꯉꯛ ꯌꯦꯡꯗꯨꯅ ꯂꯩ꯫ ꯔꯥꯁꯤꯁꯨ ꯉꯟꯅ ꯍꯧꯒꯠꯄꯒꯤ ꯇꯨꯝꯅꯤꯡꯂꯛꯏ꯫ ꯍꯀꯥꯝꯗꯨ ꯂꯥꯎꯅ ꯑꯃꯨꯛꯇꯪ ꯆꯜꯂꯝꯂꯒ ꯐꯝꯂꯝꯕꯗꯨ ꯐꯨꯛ ꯍꯧꯒꯠꯂꯛꯂꯒ, "ꯆꯞ ꯆꯞ ꯂꯦꯞꯂꯒ ꯂꯩꯔꯅꯨ, ꯁꯠ ꯁꯠ ꯇꯩꯌꯨꯀꯣ, ꯅꯣꯏ ꯕꯕꯥ ꯍꯣꯏ ꯍꯧꯒꯠꯂꯛꯂꯗꯤ ꯅꯨꯡꯉꯥꯏꯇꯦ꯫" ꯂꯥꯏꯖꯥꯁꯨ ꯔꯥꯁꯤꯗ ꯀꯤꯔꯨꯞ ꯀꯤꯔꯨꯞ ꯌꯦꯡꯂꯒ, "ꯍꯣꯏ ꯃꯥ꯫" ꯑꯁꯤ ꯍꯥꯏꯔꯝꯂꯒ ꯔꯥꯁꯤꯗꯨ ꯀꯥꯗ ꯆꯪꯈ꯭ꯔꯦ꯫ ꯂꯥꯏꯖꯥꯗꯤ ꯇꯦꯕꯜ ꯃꯊꯛꯇꯒꯤ ꯐꯤꯗꯨ ꯄꯥꯏꯈꯠꯂꯒ ꯃꯨꯟꯅ ꯌꯦꯡꯂꯒ, "ꯀꯩꯅꯣ? ꯁꯤꯗꯤ ꯑꯍꯟꯕ ꯉꯥꯛꯇ ꯅꯠꯇ꯭ꯔꯣ? ꯑꯁꯤꯕꯨ ꯀꯃꯥꯏꯅ ꯅꯨꯔꯥ ꯑꯣꯏꯗꯣꯏꯅꯣ? ꯑꯁꯤ ꯅꯠꯇꯕ ꯐꯤ ꯑꯇꯩꯒ ꯂꯩꯇ꯭ꯔꯖꯥꯠꯂꯣ? ꯑꯃꯨꯛ ꯍꯪꯒꯗꯕꯁꯨ ꯇꯜꯂꯤ꯫ ꯑꯣꯟꯊꯣꯛꯅ ꯄꯥꯝꯃꯨꯈ꯭ꯔꯦꯗ꯫ ꯃꯣꯏ ꯏꯃꯨꯡꯁꯦ ꯃꯃꯥ ꯃꯆꯥ ꯉꯥꯎꯕ ꯆꯞ ꯃꯥꯟꯅꯩ꯫" ꯃꯆꯤꯟꯗ ꯃꯨꯔꯨꯝ ꯃꯨꯔꯨꯝ ꯁꯣꯜꯂꯗꯨꯅ ꯃꯈꯥꯗ ꯐꯝꯊꯩ꯫ ꯑꯃꯨꯛꯇ ꯇꯩꯗꯕꯅꯤꯅ ꯀꯃꯥꯏꯅ ꯇꯩꯗꯣꯏꯅꯣ ꯒ꯭ꯌꯥꯟ ꯃꯦꯟ ꯇꯥꯗꯦ꯫ ꯃꯨꯟꯅ ꯌꯦꯡꯂꯒ ꯉꯥꯏꯍꯥꯛ ꯂꯩ꯫ "ꯀꯃꯥꯏꯅ ꯇꯩꯗꯣꯏꯅꯣ ꯁꯤꯕꯣ? ꯑꯩꯈꯣꯏ ꯑꯥꯗꯗꯤ ꯂꯩꯕꯥꯛ ꯑꯣꯏꯕꯅꯤꯅ ꯐꯖꯅ ꯇꯩꯕ ꯉꯝꯃꯤ꯫ ꯑꯁꯤꯗꯤ ꯑꯃꯨꯛꯇꯁꯨ ꯇꯩꯗ꯭ꯔꯤ꯫ ꯑꯁ, ꯀꯅꯥꯗ ꯍꯪꯅꯤ ꯁꯤꯗꯤ? ꯕꯕꯥ ꯍꯧꯒꯠꯂꯛꯄꯅ ꯍꯥꯟꯕ ꯇꯥꯔꯦ꯫ ꯇꯩꯕ ꯍꯧꯔꯒꯦꯗ꯫" ꯑꯁꯤ ꯍꯥꯏꯔꯒ ꯂꯥꯏꯖꯥꯗꯨ ꯐꯤꯗꯨꯗ ꯏꯁꯤꯡ ꯊꯥꯔꯒ ꯋꯥꯏ ꯇꯩꯕꯗ ꯀꯪꯅ ꯅꯥꯟꯕꯗꯧꯅ ꯇꯧꯔꯒ ꯑꯗꯨꯛ ꯆꯥꯎꯕ ꯔꯨꯝꯗꯨ ꯇꯩ꯫ ꯇꯩꯕ ꯂꯣꯏꯔꯒ ꯑꯃꯨꯛ ꯂꯦꯞꯈꯠꯂꯒ ꯀꯥꯗꯨꯒꯤ ꯑꯀꯣꯏꯕꯗꯣ ꯑꯃꯨꯛ ꯌꯦꯡꯉꯤ꯫ ꯃꯔꯥꯡ ꯃꯔꯥꯡ ꯇꯧꯕ ꯃꯥꯟꯕꯗꯨꯗ ꯌꯥꯔꯔꯣꯏ ꯍꯥꯏꯕꯒꯤ ꯃꯇꯥꯒꯨꯝ ꯃꯃꯤꯠꯇꯨ ꯈꯪꯂꯥꯎ ꯂꯥꯎꯊꯣꯛꯂꯒ ꯕꯀꯦꯠꯇꯨ ꯄꯨꯔꯒ ꯋꯥꯁꯔꯨꯝꯗ ꯑꯃꯨꯛ ꯆꯦꯟꯁꯤꯜꯂꯤ꯫ ꯏꯁꯤꯡꯗꯨ ꯌꯥꯔꯒ ꯇꯐꯤꯡ ꯇꯐꯤꯡ ꯑꯃꯨꯛ ꯆꯦꯟꯊꯣꯔꯛꯏ꯫ ꯂꯩꯔꯤꯕ ꯐꯤꯁꯤꯡꯗꯨꯗꯒꯤ ꯑꯃ ꯈꯜꯂꯒ ꯑꯃꯨꯛ ꯇꯩ꯫ ꯑꯁꯨꯝꯅ ꯐꯤ ꯁꯤꯟ ꯁꯤꯟꯗꯨꯅ ꯇꯩꯔꯤꯕꯗꯨ ꯑꯍꯨꯝꯂꯛꯇꯤ ꯁꯨꯔꯦ꯫ ꯑꯍꯨꯝꯂꯛ ꯇꯩꯔꯕꯅꯤꯅ ꯀꯥꯗꯨꯁꯨ ꯂꯪꯇ꯭ꯔꯤꯛ ꯂꯪꯉꯤ꯫ ꯂꯥꯏꯖꯥꯁꯨ ꯌꯥꯔꯦ ꯍꯥꯏꯕꯒꯨꯝꯅ ꯁꯣꯔ ꯑꯃ ꯁꯥꯡꯅ ꯍꯣꯟꯗꯣꯛꯂꯒ ꯐꯤ ꯃꯈꯩꯗꯨ ꯕꯛꯀꯦꯠꯇ ꯍꯥꯞꯆꯤꯜꯂꯒ ꯁꯦꯀꯦꯟ ꯐ꯭ꯂꯣꯔꯗ ꯑꯃꯨꯛ ꯀꯥꯔꯛꯏ꯫ ꯑꯍꯥꯡꯕ ꯔꯨꯝꯁꯤꯡꯗꯨ ꯆꯪ ꯆꯪꯂꯒ ꯋꯥꯏ ꯇꯩ꯫ ꯔꯨꯝ ꯈꯔꯗꯤ ꯃꯤ ꯂꯩꯅꯗꯕꯅꯤꯅ ꯃꯣꯠꯇꯦ, ꯑꯗꯨꯅ ꯇꯩꯕꯗ ꯃꯇꯝ ꯀꯨꯏꯅ ꯆꯪꯗꯦ꯫ ꯑꯁꯣꯝꯗ ꯔꯤꯇꯥꯁꯨ ꯃꯄꯥꯟꯒꯤ ꯊꯕꯛ ꯏꯪꯈꯥꯡ ꯂꯣꯏꯔ ꯐꯥꯎꯕ ꯋꯥꯏ ꯇꯩꯅꯕ ꯃꯤ ꯂꯥꯛꯇꯕꯗꯨꯗ ꯃꯊꯟꯇ ꯃꯨꯔꯨꯝ ꯃꯨꯔꯨꯝ ꯁꯣꯜꯂꯤ꯫ "ꯑꯁꯨꯛ ꯆꯥꯎꯕ ꯃꯄꯥꯟꯒꯤ ꯊꯕꯛꯁꯦ ꯂꯣꯏꯔ ꯐꯥꯎꯕ ꯃꯁꯤꯒꯤ ꯆꯥꯎꯕꯤ ꯍꯣꯏꯁꯦ ꯂꯥꯛꯇꯦꯅꯦ꯫ ꯉꯔꯥꯡ ꯊꯦꯡꯅ ꯍꯜꯂꯁꯨ ꯌꯨꯝꯁꯤꯗ ꯊꯧꯗꯣꯛ ꯊꯣꯛꯏ ꯈꯪꯂꯤꯅꯤ, ꯈꯔ ꯉꯟꯅ ꯂꯥꯛꯄ ꯌꯥꯏꯗꯅ꯫" ꯋꯥꯍꯩꯁꯤ ꯍꯥꯏꯅ ꯍꯥꯏꯅ ꯔꯤꯇꯥꯁꯨ ꯏꯃꯨꯡꯂꯣꯝꯗ ꯆꯪꯂꯛꯏ꯫ ꯌꯨꯝꯖꯥꯎꯒꯤ ꯀꯥꯗꯨ ꯏꯂꯪ ꯂꯪꯅ ꯇꯩꯔꯒ ꯂꯩꯔꯝꯕꯗꯨꯗ ꯏꯉꯛ ꯉꯛꯅ ꯆꯞ ꯂꯦꯞꯂꯒ, "ꯀꯅꯥꯅ ꯇꯩꯔꯤꯖꯥꯠꯅꯣꯅꯦ? ꯆꯥꯎꯕꯤ ꯍꯣꯏ ꯂꯥꯛꯈꯤꯕ ꯁꯨꯗꯦ꯫ ꯉꯁꯤꯗꯤ ꯀꯔꯤꯅꯣ, ꯇꯥꯏꯜꯁ ꯑꯣꯏꯔꯁꯨ ꯂꯪꯇ꯭ꯔꯤꯛ ꯂꯪꯉꯤꯗ꯫" ꯑꯁꯤ ꯍꯥꯏꯔꯒ ꯔꯤꯇꯥꯗꯨ ꯃꯊꯛꯂꯣꯝꯗ ꯍꯥꯏꯐꯦꯠ ꯑꯃꯨꯛ ꯌꯦꯡꯂꯒ, "ꯃꯧꯗꯨ ꯍꯧꯒꯠꯈ꯭ꯔꯕ ꯖꯥꯠꯂꯅꯦ? ꯉꯁꯤꯕꯨꯗꯤ ꯃꯧꯅ ꯇꯩꯕ ꯑꯣꯏꯔꯝꯂꯗꯤ ꯁꯣꯏꯗꯅ ꯋꯥꯊꯤ ꯇꯥꯅꯔꯅꯤ꯫ ꯑꯝꯇꯕꯨ ꯌꯦꯡꯂꯨꯈꯤꯒꯦ꯫" ꯔꯤꯇꯥꯁꯨ ꯍꯥꯊꯨ ꯍꯥꯊꯨ ꯀꯥꯈꯠꯂꯛꯏ꯫ ꯂꯥꯏꯖꯥꯍꯣꯏꯒꯤ ꯔꯨꯝꯒꯤ ꯊꯣꯡꯗꯨ ꯍꯥꯡꯕ ꯎꯗꯕꯗꯨꯗ, "ꯍꯩꯃꯥ, ꯃꯧꯁꯨ ꯍꯧꯒꯠꯇ꯭ꯔꯤ ꯃꯥꯜꯂꯤꯅꯦ, ꯀꯅꯥꯅ ꯇꯩꯔꯤꯖꯥꯠꯅꯣ?" ꯑꯁꯤ ꯍꯥꯏꯔꯒ ꯔꯤꯇꯥꯗꯨ ꯃꯈꯥꯗ ꯍꯥꯊꯨ ꯍꯥꯊꯨ ꯑꯃꯨꯛ ꯀꯨꯝꯂꯛꯏ꯫ ꯂꯥꯏꯖꯥꯁꯨ ꯃꯤ ꯂꯩꯇꯕ ꯀꯥꯁꯤꯡꯗꯨ ꯇꯩꯕ ꯂꯣꯏꯔꯝꯂꯒ ꯃꯣꯏꯒꯤ ꯔꯨꯝꯗ ꯑꯃꯨꯛ ꯆꯪꯂꯛꯇꯨꯅ ꯇꯩꯕ ꯍꯧꯏ꯫ ꯇꯟꯖꯥꯗꯨꯗ ꯄꯨꯟꯁꯤꯕꯗꯨ ꯃꯤꯠ ꯁꯤꯡꯂꯛꯏ꯫ ꯃꯃꯥꯏꯗꯨ ꯂꯩꯊꯣꯛꯂꯒ ꯂꯥꯏꯖꯥꯒꯤ ꯇꯨꯝꯐꯝꯗꯨꯗ ꯍꯥꯏꯐꯦꯠ ꯌꯦꯡꯂꯒ ꯃꯣꯃꯣꯟ ꯅꯣꯛꯆꯩ꯫ ꯂꯥꯏꯖꯥꯅ ꯕꯛꯀꯦꯠꯇꯨ ꯆꯤꯡꯕ ꯃꯈꯣꯜꯗꯨ ꯇꯥꯕꯗ ꯄꯨꯟꯁꯤꯕꯁꯨ ꯅꯣꯛꯂꯝꯕꯗꯨ ꯆꯞ ꯂꯦꯞꯄꯒ ꯀꯔꯤꯅꯣ ꯈꯟꯅ ꯃꯅꯥꯗꯨ ꯊꯥꯡꯒꯠꯂꯒ ꯇꯥꯕ ꯍꯣꯠꯅꯔꯤꯉꯩ ꯇꯟꯖꯥ ꯑꯗꯨꯗ ꯂꯥꯏꯖꯥꯁꯨ ꯕꯛꯀꯦꯠꯇꯨ ꯄꯨꯔꯒ ꯇꯐꯤꯡ ꯇꯐꯤꯡ ꯂꯥꯛꯇꯨꯅ ꯄꯨꯟꯁꯤꯕꯅ ꯍꯟꯅ ꯌꯦꯡꯂꯝꯗꯅ ꯕꯥꯊꯔꯨꯝ ꯔꯣꯝꯗ ꯆꯪꯈꯤ꯫ ꯄꯨꯟꯁꯤꯕꯗꯨ ꯄꯤꯁꯨꯝꯗꯨ ꯁꯨꯛꯂꯞ ꯇꯧꯔꯗꯨꯅ, "ꯀꯩꯅꯣ ꯁꯤꯗ ꯇꯧꯔꯤꯁꯤꯅ? ꯕꯛꯀꯦꯠꯇꯒꯤ ꯏꯁꯤꯡꯁꯤꯅ ꯀꯗꯥꯏꯗꯒꯤ ꯂꯧꯔꯨꯔꯤꯕ? ꯕꯥꯊꯔꯨꯝ ꯏꯁꯤꯡ ꯇꯥꯗꯕ ꯖꯥꯠꯂꯥ?" ꯑꯁꯤ ꯍꯥꯏꯔꯒ ꯄꯨꯟꯁꯤꯕꯗꯨ ꯐꯨꯛ ꯍꯧꯒꯠꯂꯛꯂꯒ ꯍꯛꯀꯥꯝꯗꯨ ꯂꯥꯎꯅ ꯆꯜꯂꯗꯨꯅ ꯃꯈꯨꯠ ꯑꯅꯤꯗꯨ ꯊꯥꯡꯒꯠꯂꯒ ꯌꯥꯡꯇꯤꯡ ꯍꯥꯏꯐꯦꯠ ꯊꯦꯛꯇꯣꯛꯂꯒ ꯐꯃꯨꯡꯗꯒꯤ ꯀꯨꯝꯊꯔꯛꯅꯕ ꯂꯥꯛꯅꯔꯤꯉꯩ ꯂꯥꯏꯖꯥꯁꯨ ꯕꯛꯀꯦꯠꯇꯨ ꯏꯁꯤꯡ ꯍꯥꯞꯄꯒ ꯄꯨꯊꯣꯔꯛꯏ꯫ ꯄꯨꯟꯁꯤꯕꯁꯨ ꯑꯗꯨ ꯎꯕꯗ ꯌꯥꯝ ꯊꯨꯅ ꯐꯃꯨꯡꯗꯒꯤ ꯐꯟ ꯆꯣꯡꯊꯗꯨꯅ ꯂꯥꯏꯖꯥꯅ ꯄꯨꯔꯛꯂꯤꯕ ꯕꯛꯀꯦꯠꯇꯨ ꯇꯥꯞ ꯄꯥꯏꯔꯒ, "ꯁꯤ ꯀꯩꯗꯧꯅꯕꯅꯣ?" ꯂꯥꯏꯖꯥꯁꯨ ꯁꯠ ꯈꯨꯝꯂꯛꯏ, "ꯋꯥꯏ ꯇꯩꯅꯕ꯫" "ꯀꯅꯥꯅ ꯋꯥꯏ ꯇꯩꯗꯣꯏꯕ?" ꯂꯥꯏꯖꯥꯗꯨ ꯃꯃꯤꯠꯇꯨ ꯐꯩꯔꯞ ꯌꯦꯡꯂꯒ, "ꯀꯩꯅꯣ, ꯑꯩꯅ ꯇꯩꯗꯣꯏꯅꯦ꯫ ꯌꯥꯔꯦꯁꯦ ꯊꯥꯗꯣꯛ, ꯊꯦꯡꯉꯦ꯫" ꯄꯨꯟꯁꯤꯕꯗꯨ ꯃꯀꯣꯛꯀꯗꯣ ꯍꯥꯏꯐꯦꯠ ꯆꯦꯞꯊꯔꯒ ꯂꯥꯏꯖꯥꯗ ꯃꯨꯟꯅ ꯌꯦꯡꯂꯒ, "ꯀꯔꯤ? ꯅꯪꯅ ꯋꯥꯏ ꯇꯩꯗꯣꯏꯕ? ꯋꯥꯊꯤ ꯇꯧꯅꯨꯁꯦ, ꯁꯤ ꯊꯥꯗꯣꯛꯎ꯫" "ꯅꯪꯅ ꯑꯩꯉꯣꯟꯗ ꯌꯦꯠꯄꯁꯤ ꯌꯦꯠꯂꯤꯗ꯫ ꯑꯩꯒꯤ ꯄꯨꯟꯁꯤ ꯂꯝꯕꯤꯁꯤꯗ ꯌꯦꯠꯄꯗ ꯅꯠꯇꯅ ꯋꯥꯏ ꯇꯩꯕꯕꯨ ꯍꯦꯛ ꯌꯦꯠꯂꯤꯗ꯫ ꯌꯥꯝ ꯊꯨꯅ ꯍꯟꯗꯣꯛ ꯍꯥꯏꯕꯅꯤ, ꯑꯩ ꯊꯦꯡꯈ꯭ꯔꯦ꯫" ꯄꯨꯟꯁꯤꯕꯁꯨ ꯍꯟꯕ ꯂꯩꯇꯦ, ꯑꯉꯝ ꯇꯥꯟꯅꯔꯛꯏ꯫ ꯂꯥꯏꯖꯥꯅ ꯄꯥꯏꯔꯤꯕ ꯕꯛꯀꯦꯠꯇꯨ ꯉꯝꯅꯕ ꯃꯨꯜꯂꯤ꯫ ꯂꯥꯏꯖꯥꯁꯨ ꯕꯛꯀꯦꯠꯇꯨꯗ ꯀꯟꯅ ꯄꯥꯏꯔꯒ ꯌꯥꯜꯂꯤ꯫ ꯄꯨꯟꯁꯤꯕꯅ ꯅꯝꯗꯅ ꯍꯦꯛ ꯃꯨꯜꯂꯤ, ꯑꯗꯨꯒ ꯃꯈꯥꯗ ꯊꯝꯃꯤ꯫ ꯂꯥꯏꯖꯥꯗꯤ ꯁꯥꯎꯅꯤꯡꯕꯗ ꯂꯣꯏꯔꯦ, ꯋꯥꯍꯩ ꯑꯃꯠꯇ ꯍꯥꯏꯗ ꯃꯈꯥ ꯆꯤꯛꯂꯗꯨꯅ ꯃꯃꯤꯠꯇꯨ ꯈꯥꯏꯔꯞ ꯄꯨꯟꯁꯤꯕꯗ ꯌꯦꯡꯂꯛꯏ꯫ ꯄꯨꯟꯁꯤꯕꯁꯨ ꯃꯈꯣꯡꯗꯨ ꯕꯛꯀꯦꯠꯇꯨ ꯊꯣꯛ ꯀꯥꯎꯔꯗꯨꯅ, "ꯅꯪ ꯋꯥꯏ ꯇꯩꯌꯨ ꯀꯅꯥꯅ ꯍꯥꯏꯒꯦ? ꯋꯥꯏ ꯇꯩꯅꯕ ꯃꯤ ꯌꯥꯝ ꯂꯩꯕꯅꯤ꯫ ꯑꯩꯅ ꯅꯪꯕꯨ ꯌꯨꯝꯁꯤꯗ ꯄꯨꯔꯛꯂꯤꯁꯦ ꯋꯥꯏ ꯇꯩꯅꯕ ꯄꯨꯔꯛꯄ ꯅꯠꯇꯦ꯫" ꯑꯁꯤ ꯍꯥꯏꯔꯝꯂꯒ ꯄꯨꯟꯁꯤꯕꯗꯨ ꯔꯨꯝꯗꯒꯤ ꯌꯥꯝ ꯊꯨꯅ ꯊꯣꯛꯈꯤ꯫ ꯂꯥꯏꯖꯥꯁꯨ ꯁꯥꯎꯅꯤꯡꯅ ꯃꯈꯥꯗ ꯉꯦꯛ ꯐꯝꯊꯔꯒ, "ꯁꯨꯛ ꯌꯥꯝꯅ ꯃꯥꯏ ꯆꯥꯟꯅꯗꯕ ꯅꯨꯄꯥꯁꯤꯕꯨ ꯑꯩꯕꯨ ꯀꯌꯥꯝ ꯀꯨꯏꯅ ꯂꯩꯃꯤꯟꯅꯈꯤꯗꯣꯏꯅꯣ? ꯑꯩꯕꯨ ꯌꯨꯝꯗ ꯆꯠꯂꯁꯤꯔꯅꯦ? ꯃꯥꯅ ꯍꯦꯛꯇ ꯉꯝꯂꯤꯁꯤꯅ ꯀꯔꯤꯒꯤ? ꯑꯩꯁꯦ ꯄꯥꯡꯒꯜ ꯌꯥꯝꯅ ꯁꯣꯜꯂꯕ꯭ꯔꯥ? ꯍꯦꯔꯥ, ꯃꯥꯅ ꯍꯦꯛꯇ ꯉꯝꯕ ꯌꯥꯕ꯭ꯔꯥ? ꯃꯥ ꯅꯠꯇꯗꯤ ꯉꯝꯍꯜꯂꯔꯣꯏ꯫ ꯃꯥ ꯂꯩꯇ꯭ꯔꯤꯉꯩꯗ ꯁꯠ ꯁꯠ ꯇꯩꯔꯨꯈꯤꯒꯦ꯫" ꯑꯁꯤ ꯍꯥꯏꯔꯒ ꯂꯥꯏꯖꯥꯗꯨ ꯐꯨꯛ ꯍꯧꯒꯠꯂꯛꯂꯒ ꯕꯛꯀꯦꯠꯇꯨ ꯄꯨꯔꯒ ꯇꯐꯤꯡ ꯇꯐꯤꯡ ꯆꯦꯟꯊꯣꯔꯛꯇꯨꯅ ꯃꯃꯥꯡ ꯀꯥꯗꯨ ꯇꯩꯕ ꯂꯣꯏꯁꯤꯟꯅꯕ ꯀꯟꯅ ꯂꯥꯛꯅꯔꯤ꯫ ꯑꯁꯣꯝꯗ ꯄꯨꯟꯁꯤꯕꯁꯨ ꯔꯤꯇꯥꯕꯨ ꯀꯣꯏꯀꯧ ꯀꯧꯗꯨꯅ ꯁ꯭ꯇꯦꯌꯔꯗꯨ ꯀꯨꯝꯊꯔꯛꯏ꯫ "ꯅꯦꯅꯦ! ꯅꯦꯅꯦ! ꯇꯥꯕ꯭ꯔꯣ ꯅꯦꯅꯦ?" ꯔꯤꯇꯥꯁꯨ ꯆꯥꯛꯈꯨꯝ ꯋꯥꯏ ꯇꯩꯔꯝꯕꯅꯤ꯫ ꯄꯨꯟꯁꯤꯕꯒꯤ ꯈꯨꯀꯧꯗꯨꯗ ꯋꯥꯏꯄꯔꯗꯨ ꯈꯪꯊꯥ ꯊꯥꯗꯔꯝꯂꯒ ꯄꯥꯈꯠꯅ ꯆꯦꯟꯊꯣꯔꯛꯏ꯫ ꯄꯨꯟꯁꯤꯕꯒꯤ ꯈꯣꯟꯖꯦꯜꯗꯨꯗ ꯔꯥꯁꯤꯁꯨ ꯑꯃꯨꯛ ꯇꯨꯝꯊꯔꯨꯕꯗꯨ ꯃꯤꯠ ꯈꯪꯁꯤꯡ ꯁꯤꯡꯏ, ꯂꯣꯡꯅ ꯍꯦꯛꯇ ꯍꯧꯒꯠꯂꯛꯏ꯫ ꯔꯤꯇꯥꯅ ꯊꯣꯔꯛꯄꯗ ꯄꯨꯟꯁꯤꯕꯁꯨ ꯁꯥꯎꯔꯞꯅ ꯃꯌꯥꯏ ꯀꯥꯗꯨꯗ ꯂꯦꯞꯂꯒ ꯂꯩꯔꯝꯃꯤ꯫ "ꯀꯩꯗꯧꯔꯦ ꯁꯅꯥ?" ꯄꯨꯟꯁꯤꯕꯗꯨ ꯐꯅ ꯁꯥꯎꯅꯤꯡꯂꯁꯨ ꯔꯤꯇꯥ ꯎꯕꯗ ꯁꯥꯎꯕ ꯉꯝꯗꯦ꯫ ꯈꯤꯇꯪ ꯐꯥꯊꯔꯒ, "ꯅꯦꯅꯦ, ꯉꯁꯤꯒꯤ ꯅꯦ ꯆꯥꯎꯕꯤꯍꯣꯏ ꯂꯥꯛꯇ꯭ꯔꯤꯕ꯭ꯔꯥ?" "ꯂꯥꯛꯇ꯭ꯔꯤ꯫" "ꯌꯨꯝꯁꯤꯗ ꯊꯧꯗꯣꯛ ꯑꯃ ꯊꯣꯛꯑꯗꯤ ꯉꯟꯅ ꯂꯥꯛꯄ ꯀꯩꯗꯧꯒꯦ?" "ꯑꯩꯁꯨ ꯍꯧꯖꯤꯛꯇ ꯍꯥꯏꯔꯝꯂꯤꯕꯅꯤ꯫ ꯃꯣꯏ ꯂꯥꯛꯇꯕꯗꯨꯗ ꯑꯩꯁꯨ ꯃꯄꯥꯟꯒꯤ ꯊꯕꯛ ꯐꯥꯎꯕꯗ ꯂꯣꯏꯔꯨꯔꯕꯅꯤ꯫ ꯏꯃꯨꯡ ꯆꯪꯂꯛꯄꯗ ꯏꯃꯨꯡꯁꯦ ꯏꯂꯪ ꯂꯪꯉ ꯂꯩꯔꯝꯃꯤ꯫ ꯀꯅꯥꯅ ꯇꯩꯔꯤꯅꯣ ꯈꯪꯗꯦ꯫" ꯔꯤꯇꯥꯒꯤ ꯋꯥꯗꯨ ꯇꯥꯕꯗ ꯄꯨꯟꯁꯤꯕꯗꯨ ꯃꯃꯥꯏꯗꯨ ꯐꯠ ꯐꯠ ꯂꯩꯊꯣꯛꯂꯒ ꯌꯦꯡꯉꯤ꯫ ꯑꯗꯨ ꯎꯕꯗꯒꯤ ꯑꯃꯨꯛꯀ ꯍꯦꯟꯅ ꯁꯥꯎꯅꯤꯡꯈ꯭ꯔꯦ꯫ "ꯅꯦꯅꯦ, ꯅꯦꯅꯦ ꯆꯥꯎꯕꯤꯗ ꯀꯣꯜ ꯇꯧ, ꯂꯥꯛꯑꯔꯣꯏꯗꯕ꯭ꯔꯥ ꯍꯪꯉꯨ꯫" "ꯃꯦꯗꯥꯝꯗ ꯅꯝꯕꯔ ꯌꯥꯎꯕꯅꯤ꯫" "ꯆꯥꯎꯕꯤꯗꯣ ꯉꯔꯥꯡ ꯃꯁꯥ ꯉꯝꯗꯦ ꯍꯥꯏꯈꯤꯕꯅꯤ꯫ ꯑꯗꯨꯗ ꯑꯩꯅꯁꯨ ꯉꯁꯤ ꯂꯥꯛꯑꯅꯨ ꯍꯥꯏꯈꯤꯕꯅꯤ꯫" ꯔꯥꯁꯤꯅ ꯊꯣꯡꯖꯤꯟ ꯃꯌꯥꯗꯨꯗ ꯂꯦꯞꯂꯒ ꯍꯥꯏꯔꯛꯂꯤꯕ ꯋꯥꯗꯨ ꯇꯥꯕꯗ ꯄꯨꯟꯁꯤꯕꯗꯨ ꯃꯈꯥ ꯇꯥꯔꯝꯗꯅ ꯃꯃꯥꯏꯗꯨ ꯐꯠ ꯂꯩꯊꯣꯛꯂꯒ ꯁ꯭ꯇꯦꯌꯔꯗꯨ ꯑꯃꯨꯛ ꯀꯥꯈꯠꯈ꯭ꯔꯦ꯫ ꯔꯤꯇꯥꯁꯨ ꯉꯛꯆꯥꯟꯅꯅ, "ꯃꯥꯁꯨ ꯑꯗꯨ ꯑꯩꯉꯣꯟꯗ ꯍꯥꯏꯔꯝꯕꯗꯤ ꯌꯥꯏꯗꯅ꯫" ꯑꯁꯤ ꯍꯥꯏꯔꯝꯂꯒ ꯔꯤꯇꯥꯁꯨ ꯄꯨꯟꯁꯤꯕꯅ ꯑꯁꯥꯎꯕ ꯁꯛꯐꯝ ꯑꯃꯗ ꯆꯠꯈꯤꯕꯗꯨꯗ ꯄꯥꯈꯠꯅ ꯀꯥꯈꯠꯈꯤ꯫ ꯔꯥꯁꯤꯁꯨ ꯑꯅꯤꯗꯨꯗ ꯌꯦꯡꯂꯒ ꯃꯆꯤꯟꯗꯨ ꯄꯩꯊꯣꯛꯂꯒ, "ꯅꯨꯄꯤꯅꯦꯅ ꯀꯛꯏ ꯆꯨꯕꯤꯁꯤꯕꯨ ꯊꯕꯛꯀ ꯇꯧꯍꯟꯅꯤꯡꯗ꯭ꯔꯤ ꯃꯥꯜꯂꯤ꯫ ꯑꯍꯥꯌꯣ, ꯅꯣꯛꯄꯨ ꯅꯣꯛꯆꯅꯤꯡꯉꯤ꯫ ꯃꯥꯒꯤ ꯆꯥꯎꯕꯤꯗꯣ ꯅꯨꯃꯤꯠ ꯈꯔꯅꯤꯇꯒ ꯂꯥꯛꯈꯤꯅꯨ ꯍꯥꯏꯔꯨꯈꯤꯒꯦ, ꯀꯨꯝꯍꯩ ꯌꯦꯡꯒꯦ꯫" ꯑꯁꯣꯝꯗꯁꯨ ꯄꯨꯟꯁꯤꯕꯗꯨ ꯀꯥꯗ ꯌꯥꯝꯅ ꯁꯥꯎꯅ ꯆꯪꯂꯛꯏ꯫ ꯂꯥꯏꯖꯅ ꯋꯥꯏ ꯇꯩꯔꯒ ꯂꯩꯔꯝꯕꯗꯨꯗ ꯏꯉꯛ ꯉꯛꯅ ꯆꯞ ꯂꯦꯞꯂꯒ ꯌꯦꯡꯗꯨꯅ ꯂꯩ꯫ ꯔꯤꯇꯥꯁꯨ ꯆꯦꯟꯁꯤꯜꯂꯛꯏ꯫ ꯂꯥꯏꯖꯅ ꯋꯥꯏ ꯇꯩꯔꯒ ꯂꯩꯔꯝꯕꯗꯨꯗ ꯁ꯭ꯋꯥꯏ ꯂꯥꯎꯈ꯭ꯔꯦ꯫ ꯈꯣꯟꯖꯦꯜꯗꯨ ꯀꯟꯇꯛꯅ ꯀꯧꯔꯛꯏ, "ꯂꯥꯏꯖꯥ!" ꯔꯤꯇꯥꯒꯤ ꯈꯣꯟꯖꯦꯜꯗꯨꯗ ꯄꯨꯟꯁꯤꯕꯁꯨ ꯒ꯭ꯌꯥꯟ ꯈꯪꯇꯥ ꯇꯥꯏ꯫ ꯂꯥꯏꯖꯁꯨ ꯃꯃꯥꯏꯗꯨ ꯂꯩꯊꯣꯔꯛꯏ꯫ ꯔꯤꯇꯥꯁꯨ ꯆꯦꯟꯁꯤꯜꯂꯛꯂꯒ, "ꯂꯥꯏꯖꯥ, ꯁꯦ, ꯀꯩꯅꯣ ꯅꯪꯅ ꯇꯧꯔꯤꯗꯨꯕꯣ?" ꯂꯥꯏꯖꯅ ꯄꯥꯏꯔꯤꯕ ꯐꯤꯗꯨ ꯃꯨꯜꯂꯤ꯫ ꯂꯥꯏꯖꯁꯨ ꯔꯤꯇꯥꯅ ꯄꯥꯏꯔꯤꯕ ꯐꯤꯗꯨ ꯃꯨꯜꯂꯒ, "ꯌꯥꯅꯤꯌꯦ ꯅꯦꯅꯦ, ꯂꯣꯏꯗꯣꯔꯦ꯫" "ꯌꯥꯔꯣꯏ, ꯌꯥꯔꯣꯏ, ꯃꯤ ꯋꯥꯏ ꯇꯩꯕꯤ ꯂꯩꯔꯤꯗꯨꯕꯨ ꯀꯔꯤꯒꯤ ꯏꯃꯧꯅ ꯇꯩꯗꯣꯏꯅꯣ? ꯁꯦ, ꯁꯦ, ꯅꯦꯅꯦ ꯇꯩꯒꯦꯁꯦ꯫ ꯃꯈꯥꯗ ꯇꯩꯔꯝꯃꯤꯁꯤꯁꯨ ꯅꯪꯅ ꯇꯩꯔꯝꯃꯤꯔꯥ?" "ꯏꯁ, ꯑꯣꯟꯊꯣꯛꯅ ꯋꯥꯔꯝꯃꯅꯤꯗ꯫ ꯁꯦ, ꯁꯦ, ꯅꯦꯅꯦ ꯇꯩꯕꯤꯔꯒꯦ, ꯅꯪ ꯂꯨꯖꯊꯣꯛꯎꯔꯣ꯫" "ꯅꯦꯅꯦ, ꯀꯩꯅꯣ ꯆꯞ ꯃꯥꯟꯅꯩꯌꯦ, ꯌꯥꯅꯤ, ꯑꯩ ꯁꯨꯝ ꯇꯩꯒꯦ, ꯑꯗꯨꯒ ꯂꯨꯖꯔꯒ ꯀꯨꯝꯂꯛꯑꯒꯦ꯫" "ꯅꯦꯅꯦ ꯇꯩꯒꯦ ꯍꯥꯏꯕꯅꯤ, ꯐꯤꯅ ꯇꯩꯒꯗꯕꯁꯨ ꯅꯠꯇꯦ꯫ ꯀꯗꯥꯏ, ꯅꯪꯒꯤ ꯐꯤꯗꯨ ꯄꯤꯔꯛꯎꯁꯦ꯫" ꯑꯁꯤ ꯍꯥꯏꯔꯒ ꯂꯥꯏꯖꯒꯤ ꯃꯈꯨꯠꯇꯒꯤ ꯐꯤꯗꯨ ꯇꯥꯞ ꯑꯃꯨꯛ ꯃꯨꯜꯂꯤ, ꯂꯥꯏꯖꯁꯨ ꯑꯃꯨꯛ ꯃꯨꯜꯂꯤ꯫ ꯑꯅꯤꯗꯨ ꯏꯟꯅꯕꯗꯨ ꯎꯔꯒ ꯄꯨꯟꯁꯤꯕꯗꯨ ꯈꯪꯍꯥꯏ ꯍꯥꯏꯔꯛꯏ꯫ "ꯅꯦꯅꯦ, ꯌꯥꯔꯦ, ꯉꯁꯤꯒꯤꯗꯤ ꯇꯩꯖꯔꯁꯅꯨ꯫" ꯂꯥꯏꯖꯗꯨ ꯄꯨꯟꯁꯤꯕꯗ ꯈꯪꯌꯦꯡ ꯌꯦꯡꯂꯛꯏ꯫ ꯔꯤꯇꯥꯁꯨ ꯂꯥꯏꯖꯒꯤ ꯃꯈꯨꯠꯇꯨ ꯈꯪꯊꯥ ꯊꯥꯗꯣꯛꯏ꯫ "ꯅꯦꯅꯦ, ꯃꯈꯥꯗ ꯀꯨꯝꯃꯨ, ꯁꯤ ꯂꯣꯏꯔꯒ ꯀꯨꯝꯍꯜꯂꯛꯑꯒꯦ꯫" ꯔꯤꯇꯥꯁꯨ ꯄꯨꯟꯁꯤꯕꯅ ꯍꯥꯏꯔꯛꯄꯗꯨꯗ ꯃꯈꯥ ꯇꯥꯔꯨꯕ ꯉꯝꯗꯦ꯫ ꯂꯥꯏꯖꯗ ꯑꯣꯟꯁꯤꯜꯂꯒ, "ꯐꯔꯦ ꯐꯔꯦ, ꯁꯤ ꯇꯩꯕ ꯂꯣꯏꯔꯒ ꯂꯨꯖꯊꯣꯛꯑꯣꯀꯣ꯫ ꯑꯗꯨꯒ ꯅꯪꯒꯤ ꯌꯦꯜꯂꯣ ꯁꯨꯠꯇꯣ ꯐꯤꯌꯥꯡꯀꯣꯛꯇ ꯌꯥꯜꯂꯝꯃꯕꯅꯤ, ꯑꯗꯨ ꯁꯦꯠꯂꯒ ꯃꯈꯥꯗ ꯀꯨꯝꯊꯔꯛꯎ꯫" ꯂꯥꯏꯖꯗꯨ ꯔꯤꯇꯥꯅ ꯌꯦꯜꯂꯣ ꯄꯜꯂꯛꯄꯗꯨꯗ ꯉꯛꯆꯥꯟꯅꯅ, "ꯅꯦꯅꯦ, ꯀꯩ?" "ꯏꯁꯤꯡꯗꯣ ꯕꯀꯦꯠ ꯑꯃꯒ ꯌꯥꯔꯨꯆꯣ꯫" ꯂꯥꯏꯖꯅ ꯍꯥꯏꯒꯦ ꯇꯧꯔꯛꯄ ꯋꯥꯗꯨ ꯄꯨꯟꯁꯤꯕꯅ ꯈꯪꯕꯅ ꯃꯔꯛ ꯊꯠꯂꯛꯄꯅꯤ꯫ ꯂꯥꯏꯖꯁꯨ ꯃꯈꯥ ꯇꯥꯗꯦ, ꯃꯈꯨꯠꯇ ꯄꯥꯏꯔꯤꯕ ꯐꯤꯗꯨ ꯐꯠ ꯊꯅꯝꯂꯒ ꯇꯐꯤꯡ ꯇꯐꯤꯡ ꯆꯦꯟꯁꯤꯟꯈꯤ꯫ ꯂꯥꯏꯖ ꯆꯪꯈꯤꯕꯒ ꯄꯨꯟꯁꯤꯕꯗꯨ ꯔꯤꯇꯥꯗ ꯑꯣꯟꯁꯤꯜꯂꯒ ꯈꯣꯟꯖꯦꯜꯗꯨ ꯇꯞꯂꯞꯅ, "ꯅꯦꯅꯦ, ꯉꯁꯤꯅ ꯉꯁꯤ ꯑꯣꯏꯈ꯭ꯔꯁꯨ ꯃꯇꯨꯡꯗꯗꯤ ꯊꯕꯛ ꯇꯧꯍꯟꯕꯤꯒꯅꯨ꯫ ꯇꯉꯥꯏ ꯐꯗꯅ ꯅꯦꯅꯦꯒꯤ ꯃꯇꯦꯡ ꯄꯥꯡꯕꯗꯤ ꯌꯥꯏ, ꯑꯗꯨꯒ ꯀꯥ ꯍꯦꯟꯕ ꯊꯕꯛꯇꯤ ꯇꯧꯍꯟꯒꯨꯝꯁꯤ꯫" "ꯍꯣꯏ, ꯑꯩꯁꯨ ꯈꯜꯂꯤꯕꯅꯤ꯫ ꯂꯥꯏꯖꯅ ꯍꯧꯒꯠꯂꯛꯄꯗꯣ ꯑꯩ ꯇꯁꯦꯡꯅ ꯈꯪꯍꯧꯗ꯭ꯔꯦ꯫" "ꯂꯥꯏꯖꯁꯦ ꯃꯌꯦꯡꯁꯨ ꯌꯥꯝ ꯇꯥꯔꯕꯅꯤ꯫ ꯋꯥꯔꯤ ꯌꯥꯝ ꯂꯩ ꯅꯦꯅꯦ, ꯀꯣꯟꯅ ꯃꯇꯥꯡ ꯆꯥꯕꯗ ꯁꯥꯔꯁꯦ꯫ ꯅꯦꯅꯦ ꯀꯨꯝꯕꯤꯔꯣ꯫" "ꯅꯦꯅꯦ ꯀꯨꯝꯂꯦꯀꯣ꯫" ꯑꯁꯤ ꯍꯥꯏꯔꯝꯂꯒ ꯔꯤꯇꯥꯁꯨ ꯃꯈꯥꯗ ꯀꯨꯝꯊꯈ꯭ꯔꯦ꯫ ꯄꯨꯟꯁꯤꯕꯁꯨ ꯔꯤꯇꯥ ꯍꯦꯛ ꯀꯨꯝꯈꯤꯕꯒ ꯊꯣꯡꯗꯨ ꯊꯤꯡꯖꯤꯜꯂꯤ꯫ ꯂꯥꯏꯖꯁꯨ ꯏꯁꯤꯡ ꯕꯀꯦꯠ ꯄꯥꯏꯔꯒ ꯍꯥꯊꯨ ꯍꯥꯊꯨ ꯆꯦꯟꯁꯤꯜꯂꯛꯏ꯫ ꯄꯨꯟꯁꯤꯕꯗꯨ ꯊꯣꯡꯖꯤꯟ ꯃꯌꯥꯗ ꯂꯦꯞꯂꯒ ꯂꯩꯔꯤꯕꯗꯨ ꯍꯥꯏꯐꯦꯠ ꯌꯦꯡꯂꯝꯂꯒ ꯃꯥꯒꯤ ꯋꯥꯏ ꯇꯩꯔꯤꯕꯗꯨ ꯃꯈꯥ ꯇꯥꯅ ꯇꯩꯕ ꯍꯧꯏ꯫ ꯄꯨꯟꯁꯤꯕꯁꯨ ꯋꯥꯍꯩ ꯑꯃꯠꯇ ꯍꯥꯏꯗꯦ, ꯆꯞ ꯇꯤꯡꯅ ꯂꯦꯞꯂꯒ ꯂꯥꯏꯖꯅ ꯋꯥꯏ ꯇꯩꯔꯤꯕꯗꯨ ꯃꯨꯟꯅ ꯌꯦꯡꯉꯤ꯫ ꯉꯥꯏꯍꯥꯛ ꯌꯦꯡꯂꯕ ꯃꯇꯨꯡ ꯄꯨꯟꯁꯤꯕꯗꯨ ꯂꯥꯏꯖꯒꯤ ꯃꯅꯥꯛꯇ ꯄ꯭ꯔꯞ ꯄ꯭ꯔꯞ ꯆꯦꯟꯁꯤꯜꯂꯛꯇꯨꯅ ꯈꯪꯐꯝ ꯐꯝꯊꯔꯒ ꯂꯥꯏꯖꯅ ꯄꯥꯏꯔꯤꯕ ꯐꯤꯗꯨ ꯇꯥꯞ ꯃꯨꯜꯂꯤ꯫ ꯂꯥꯏꯖꯁꯨ ꯈꯪꯄ꯭ꯔꯦꯛ ꯈꯪꯉꯤ, ꯄꯨꯟꯁꯤꯕꯗ ꯈꯪꯌꯦꯡ ꯌꯦꯡꯈꯠꯂꯛꯏ꯫ "ꯀꯩꯅꯣ ꯄꯤꯔꯛꯑꯣ?" ꯄꯨꯟꯁꯤꯕꯗꯨ ꯌꯥꯝ ꯃꯣꯡ ꯍꯥꯗꯅ ꯍꯥꯏꯔꯛꯏ꯫ "ꯅꯪꯒꯤ ꯋꯥꯏ ꯈꯨꯇꯩꯁꯦ ꯑꯩ ꯉꯁꯥꯏꯗꯒꯤ ꯌꯦꯡꯂꯤꯅꯦ꯫ ꯅꯪ ꯂꯨꯖꯔꯨꯔꯣ ꯆꯠꯂꯣ, ꯑꯩ ꯇꯩꯕ ꯂꯣꯏꯁꯤꯜꯂꯛꯑꯒꯦ꯫" ꯂꯥꯏꯖꯗꯨ ꯈꯣꯏꯁꯥꯎꯅꯅ ꯄꯨꯟꯁꯤꯕꯒꯤ ꯃꯈꯨꯠꯇꯒꯤ ꯐꯤꯗꯨ ꯇꯥꯞ ꯃꯨꯜꯂꯒ, "ꯉꯥꯎꯕ ꯁꯨꯝ ꯍꯦꯟꯒꯠꯂꯛꯀꯅꯨ, ꯅꯁꯛꯇꯣ ꯅꯨꯡꯁꯤꯗꯦ, ꯀꯗꯥꯏꯗꯅꯣ ꯑꯃ ꯂꯩꯔꯨꯆꯣ꯫" ꯂꯥꯏꯖꯒꯤ ꯋꯥꯗꯨ ꯇꯥꯕꯗ ꯄꯨꯟꯁꯤꯕꯗꯨ ꯊꯤꯛ ꯊꯤꯛ ꯅꯣꯛꯂꯗꯨꯅ ꯂꯥꯏꯖꯒꯤ ꯃꯈꯨꯠꯇꯨ ꯄꯥꯏꯔꯒ ꯐꯠ ꯆꯤꯡꯈꯠꯂꯒ, "ꯕꯕꯥꯗꯣ ꯆꯥ ꯉꯟꯅ ꯊꯛꯄꯅꯤ, ꯅꯪ ꯂꯨꯖꯊꯣꯛꯎꯔꯣ, ꯑꯗꯨꯒ ꯅꯦꯅꯦꯅ ꯂꯥꯏ ꯙꯨꯞ ꯀꯠꯄ ꯍꯥꯏꯗꯣ ꯀꯠꯂꯨꯔꯒ ꯕꯕꯥꯒꯤ ꯆꯥꯗꯣ ꯍꯥꯟꯅ ꯂꯣꯜꯂꯨꯆꯣ꯫ ꯆꯠꯂꯣ, ꯁꯤ ꯑꯩ ꯇꯩꯍꯧꯔꯒꯦ꯫" ꯑꯁꯤ ꯍꯥꯏꯔꯒ ꯂꯥꯏꯖꯒꯤ ꯃꯈꯨꯠꯇꯒꯤ ꯐꯤꯗꯨ ꯑꯃꯨꯛ ꯈꯪꯃꯨꯟ ꯃꯨꯜꯂꯤ꯫ "ꯅꯪ ꯇꯩꯕ ꯍꯩꯔꯣꯏ ꯍꯥꯏꯕꯅꯤ꯫" "ꯍꯩꯅꯤ, ꯌꯦꯡꯉꯣ, ꯑꯩ ꯇꯩꯒꯦ꯫" ꯑꯁꯤ ꯍꯥꯏꯔꯒ ꯄꯨꯟꯁꯤꯕꯗꯨ ꯈꯨ ꯈꯨꯗ ꯀꯨꯜꯂꯒ ꯂꯥꯏꯖꯅ ꯇꯩꯕ ꯑꯗꯨꯃꯥꯏꯅ ꯇꯩꯔꯛꯏ꯫ ꯃꯈꯨꯠ ꯈꯨꯆꯥꯎꯗꯨꯒ ꯁꯦꯠꯂꯤꯕ ꯇꯥꯋꯦꯜꯗꯨꯒ ꯋꯥꯏ ꯇꯩꯔꯤꯕꯅꯤ ꯍꯥꯏꯗꯨꯅ ꯇꯧꯔꯤꯕꯗꯨ ꯎꯕꯗ ꯂꯥꯏꯖꯗꯨ ꯉꯥꯏꯍꯥꯛꯇꯪꯗꯨꯗ ꯁꯥꯎꯕꯒ ꯐꯈ꯭ꯔꯦ꯫ ꯃꯇꯝ ꯀꯨꯏꯅ ꯎꯈꯤꯗ꯭ꯔꯕ ꯃꯣꯃꯣꯟ ꯃꯤꯅꯣꯛꯇꯨ ꯏꯊꯥ ꯊꯥꯖꯗꯅ ꯅꯣꯛꯂꯛꯏ꯫ ꯍꯩꯁꯨ ꯍꯩꯇꯅ ꯑꯍꯩ ꯁꯥꯔꯤꯁꯤꯗꯤ ꯌꯦꯡꯉꯨꯅꯦ, ꯄꯛꯇꯕꯅ ꯂꯣꯏꯔꯦ꯫ ꯑꯁꯤ ꯍꯥꯏꯔꯒ ꯂꯥꯏꯖꯗꯨ ꯁꯤꯊ ꯁꯤꯊ ꯅꯣꯛꯏ꯫ ꯄꯨꯟꯁꯤꯕꯁꯨ ꯂꯥꯏꯖꯅ ꯅꯣꯛꯄꯗꯨ ꯃꯨꯟꯅ ꯌꯦꯡꯂꯒ ꯂꯩ꯫ ꯂꯥꯏꯖꯁꯨ ꯄꯨꯟꯁꯤꯕꯅ ꯌꯦꯡꯂꯛꯄꯗꯨꯗ ꯅꯣꯛꯂꯝꯕ ꯃꯤꯅꯣꯛꯇꯨ ꯆꯞ ꯂꯦꯞꯄꯤ꯫ ꯅꯣꯛꯊꯣꯛꯎꯔꯒ ꯍꯧꯖꯤꯛꯇꯗ ꯏꯀꯥꯏꯔꯛꯏ꯫ ꯃꯆꯤꯟꯗꯨ ꯄꯣꯝꯊꯣꯛꯂꯒ ꯄꯨꯟꯁꯤꯕꯒꯤ ꯃꯅꯥꯛꯇ ꯈꯪꯐꯝ ꯐꯝꯊꯔꯒ, "ꯍꯟꯗꯣꯛꯑꯁꯦ, ꯑꯩ ꯁꯠ ꯁꯠ ꯇꯩꯒꯦ꯫" ꯄꯨꯟꯁꯤꯕꯁꯨ ꯐꯤꯗꯨ ꯁꯠ ꯊꯝꯂꯒ ꯂꯥꯏꯖꯒꯤ ꯃꯈꯨꯠꯇꯨ ꯄꯥꯏꯔꯒ ꯆꯤꯡꯂꯒ ꯄꯨꯔꯛꯏ꯫ ꯐꯃꯨꯡ ꯅꯥꯀꯟꯗ ꯊꯥꯔꯤꯕ ꯐꯤꯌꯥꯡꯀꯣꯛ ꯃꯄꯥꯗꯨꯗ ꯆꯞ ꯂꯦꯞꯂꯒ ꯃꯈꯨꯠ ꯈꯨꯗꯣꯝꯕꯤꯗꯨꯅ ꯍꯪꯒꯥꯝ ꯃꯄꯥꯜ ꯁꯨꯠꯇꯨꯗ ꯊꯤꯜꯂꯒ, "ꯇꯨ, ꯁꯤꯁꯤꯅꯦ ꯅꯦꯅꯦꯅ ꯂꯨꯖꯕ ꯂꯣꯏꯔꯒ ꯍꯣꯡꯅꯕ ꯐꯤꯔꯣꯜ ꯍꯥꯏꯔꯝꯕꯗꯣ, ꯒ꯭ꯌꯥꯟ ꯇꯥꯔꯗ꯭ꯔꯥ?" ꯂꯥꯏꯖꯁꯨ ꯍꯥꯏꯐꯦꯠ ꯌꯦꯡꯂꯒ ꯇꯥꯔꯅꯤ ꯍꯥꯏꯕꯒꯨꯝꯅ ꯃꯉꯛ ꯅꯣꯝꯂꯛꯏ꯫ ꯄꯨꯟꯁꯤꯕꯁꯨ ꯃꯈꯥ ꯇꯥꯗꯦ, ꯑꯃꯨꯛ ꯆꯤꯡꯗꯨꯅ ꯄꯨꯔꯛꯂꯒ ꯕꯥꯠꯔꯨꯝꯗ ꯆꯪꯂꯛꯏ, ꯏꯁꯤꯡꯗꯣ ꯊꯥꯔꯒ, "ꯁꯦ, ꯏꯔꯨ ꯂꯨꯊꯣꯛꯎ, ꯊꯦꯡꯉꯤ꯫" ꯋꯥꯍꯩꯁꯦ ꯍꯥꯏꯔꯝꯂꯒ ꯄꯨꯟꯁꯤꯕꯗꯣ ꯑꯃꯨꯛ ꯊꯣꯛꯈ꯭ꯔꯦ꯫ ꯂꯥꯏꯖꯁꯨ ꯎꯄꯥꯏ ꯂꯩꯇꯦ, ꯊꯣꯡꯗꯨ ꯂꯣꯟꯁꯤꯜꯂꯒ ꯂꯨꯖꯊꯣꯛꯏ꯫ ꯂꯨꯖꯕ ꯂꯣꯏꯔꯗꯨꯅ ꯗ꯭ꯔꯦꯁꯤꯡ ꯇꯦꯕꯜ ꯃꯃꯥꯡꯗꯨꯗ ꯁꯝꯗꯣ ꯍꯥꯠꯅ ꯍꯥꯠꯅ ꯃꯤꯡꯁꯦꯜꯗꯨꯗ ꯃꯨꯟꯅ ꯌꯦꯡꯂꯒ, "ꯑꯩꯕꯨ ꯆꯟꯗꯟ ꯊꯤꯟꯗꯣꯏꯔꯣ? ꯃꯤ ꯃꯧ ꯑꯅꯧꯕꯤꯗꯤ ꯆꯟꯗꯟ ꯊꯤꯟꯅꯗꯥꯏꯅꯦ? ꯊꯤꯜꯂꯣꯏꯗ꯫" ꯃꯆꯤꯟꯗ ꯃꯨꯔꯨꯝ ꯃꯨꯔꯨꯝ ꯁꯣꯜꯂꯗꯨꯅ ꯁꯝꯖꯦꯠꯇꯨ ꯇꯦꯕꯜ ꯃꯊꯛꯇꯨꯗ ꯊꯅꯝꯂꯒ ꯄꯨꯟꯁꯤꯕꯅ ꯍꯥꯏꯔꯝꯕ ꯐꯤꯔꯣꯜꯗꯣ ꯑꯃꯨꯛ ꯍꯣꯡꯗꯣꯛꯏ꯫ ꯐꯤꯔꯣꯜ ꯍꯣꯡꯗꯣꯛꯄ ꯂꯣꯏꯔꯗꯨꯅ ꯗ꯭ꯔꯦꯁꯤꯡ ꯇꯦꯕꯜ ꯃꯃꯥꯡꯗ ꯑꯃꯨꯛ ꯆꯪꯂꯛꯏ꯫ ꯃꯥꯏꯊꯣꯡꯗꯨ ꯏꯍꯥꯡ ꯍꯥꯡꯕꯗꯨꯗ ꯋꯥꯈꯜ ꯑꯃ ꯑꯃꯨꯛ ꯈꯜꯂꯛꯏ꯫ "ꯑꯩꯅ ꯅꯨꯡꯉꯥꯏꯇꯕꯗꯤ ꯃꯤꯅ ꯈꯪꯕ ꯅꯠꯇꯦꯀꯣ꯫ ꯆꯟꯗꯟꯁꯦ ꯃꯇꯦꯛ ꯑꯃ ꯊꯤꯜꯂꯒꯦ꯫" ꯑꯁꯨꯝꯅ ꯂꯥꯏꯖꯗꯨ ꯆꯟꯗꯟꯗꯨ ꯃꯇꯦꯛ ꯑꯃ ꯊꯤꯜꯂꯒ ꯊꯦꯡꯈ꯭ꯔꯦ ꯍꯥꯏꯕꯒꯤ ꯃꯇꯥꯒꯨꯝ ꯇꯐꯤꯡ ꯇꯐꯤꯡ ꯊꯣꯔꯛꯇꯨꯅ ꯊꯣꯡꯗꯨ ꯍꯥꯡꯒꯦ ꯇꯧꯕꯒ, "ꯉꯥꯏꯈꯣ꯫" ꯂꯥꯏꯖꯁꯨ ꯈꯨꯅꯤꯡ ꯀꯥꯡꯈꯠꯂꯒ ꯃꯈꯨꯠꯇꯨ ꯂꯥꯝꯂꯤꯕꯗꯨ ꯆꯞ ꯂꯦꯞꯄꯤ, ꯃꯃꯥꯏꯗꯨ ꯂꯩꯊꯣꯔꯛꯇꯕꯤ ꯈꯨꯝꯂꯛꯏ꯫ "ꯀꯩꯅꯣ?" ꯄꯨꯟꯁꯤꯕꯁꯨ ꯂꯥꯏꯖꯒꯤ ꯃꯅꯥꯛꯇ ꯆꯪꯁꯤꯜꯂꯛꯇꯨꯅ, "ꯅꯀꯣꯛꯇ ꯀꯩꯅꯣꯝ ꯄꯛꯑꯦ꯫" ꯃꯃꯥꯏꯗꯨ ꯂꯩꯊꯣꯔꯛꯇꯅꯕ ꯀꯟꯅ ꯍꯣꯠꯅꯕꯅꯤ, ꯑꯗꯨꯕꯨ ꯄꯨꯟꯁꯤꯕꯅ ꯃꯀꯣꯛꯇ ꯀꯩꯅꯣꯝꯃ ꯄꯛꯑꯦ ꯍꯥꯏꯕꯗꯨꯗ ꯂꯩꯊꯣꯛꯇꯕ ꯉꯝꯗꯦ꯫ ꯃꯃꯥꯏꯗꯨ ꯁꯠ ꯂꯩꯊꯣꯔꯛꯂꯒ ꯃꯈꯨꯠꯇꯨꯅ ꯃꯀꯣꯛꯇ ꯍꯥꯏꯐꯦꯠ ꯃꯥꯔꯒ ꯃꯃꯤꯠꯇꯨ ꯂꯥꯎꯊꯣꯛꯂꯒ, "ꯀꯩ ꯄꯛꯏꯅꯣ?" ꯄꯨꯟꯁꯤꯕꯁꯨ ꯅꯣꯛꯐꯦꯠ ꯇꯧꯔꯒ ꯂꯥꯏꯖꯗ ꯃꯨꯟꯅ ꯌꯦꯡꯂꯒ, "ꯌꯥꯔꯦ, ꯄꯛꯇ꯭ꯔꯦ꯫" ꯂꯥꯏꯖꯁꯨ ꯃꯃꯤꯠꯇꯨ ꯐꯩꯔꯞ ꯌꯦꯡꯂꯝꯂꯒ ꯃꯃꯥꯏꯗꯨ ꯐꯠ ꯑꯃꯨꯛ ꯂꯩꯊꯣꯛꯏ꯫ ꯄꯨꯟꯁꯤꯕꯁꯨ ꯅꯪꯍꯧꯔꯔꯣꯏ ꯃꯇꯥꯒꯨꯝꯅ ꯐꯠ ꯍꯥꯏꯔꯛꯏ, "ꯑꯗꯣ ꯑꯉꯥꯡ꯫" ꯂꯥꯏꯖꯁꯨ ꯊꯣꯡꯗꯨ ꯍꯥꯡꯗꯣꯛꯂꯒ ꯈꯣꯡꯗꯨ ꯊꯥꯡꯕ ꯍꯧꯔꯨꯔꯕꯅꯤ, ꯆꯞ ꯂꯦꯞꯄꯤ꯫ ꯄꯨꯟꯁꯤꯕꯁꯨ ꯇꯞꯂꯞꯅ ꯍꯥꯏꯔꯛꯏ, "ꯅꯪꯅ ꯂꯥꯏꯙꯨꯞ ꯊꯥꯕꯗꯣ ꯉꯔꯥꯡ ꯑꯩꯈꯣꯏ ꯑꯅꯤꯅ ꯈꯨꯔꯨꯝꯕ ꯐꯨꯔꯥꯗꯨꯁꯨ ꯌꯥꯎꯒꯗꯕꯅꯤ꯫ ꯉꯁꯤ ꯈꯛꯀꯤ ꯅꯠꯇꯦ, ꯅꯨꯡꯇꯤꯒꯤ ꯊꯥꯒꯗꯕꯅꯤ꯫" ꯂꯥꯏꯖꯁꯨ ꯇꯞꯂꯞꯅ, "ꯎꯝ꯫" ꯑꯁꯤ ꯍꯥꯏꯔꯒ ꯂꯥꯏꯖꯗꯨ ꯃꯈꯥꯗ ꯀꯨꯝꯊꯔꯛꯏ꯫ ꯔꯤꯇꯥꯒ ꯂꯣꯏꯅꯅ ꯏꯃꯨꯡꯗꯨꯒꯤ ꯂꯥꯏꯁꯤꯡꯗꯨ ꯈꯨꯔꯨꯝꯂꯕ ꯃꯇꯨꯡ ꯏꯃꯨꯡꯗ ꯆꯪꯂꯛꯏ꯫ ꯃꯥꯡꯒꯣꯜ ꯀꯥꯔꯛꯄꯒꯤꯗꯨꯗ ꯂꯥꯏꯖꯗꯨ ꯄꯨꯟꯁꯤꯕꯅ ꯍꯥꯏꯔꯛꯄꯗꯨ ꯈꯪꯅꯤꯡ ꯅꯤꯡꯁꯤꯡꯂꯛꯏ ꯍꯥꯊꯨ ꯍꯥꯊꯨ꯫ "ꯅꯦꯅꯦ꯫" ꯔꯤꯇꯥꯁꯨ ꯆꯠꯂꯝꯕꯗꯨ ꯂꯦꯞꯂꯒ, "ꯀꯩꯗꯧꯔꯦ ꯂꯥꯏꯖꯥ?" "ꯗꯗꯥꯅ ꯐꯨꯔꯥꯗꯁꯨ ꯅꯨꯡꯇꯤꯒꯤ ꯙꯨꯞ ꯊꯥꯎ ꯍꯥꯏꯔꯛꯑꯦ, ꯐꯨꯔꯥꯗꯁꯨ ꯙꯨꯞ ꯊꯥꯔꯨꯈꯤꯁꯦ꯫" ꯂꯥꯏꯖꯒꯤ ꯋꯥꯗꯨ ꯇꯥꯕꯗ ꯔꯤꯇꯥꯗꯨ ꯄꯨꯛꯅꯤꯡ ꯈꯪꯅꯨꯡ ꯅꯨꯡꯁꯤ, ꯃꯃꯤꯠꯇ ꯃꯄꯤ ꯏꯔꯥ ꯆꯦꯜꯂꯤ, ꯈꯣꯟꯖꯦꯜꯗꯨ ꯇꯞꯂꯞꯅ, "ꯁꯅꯥꯅ ꯙꯨꯞ ꯊꯥꯎ ꯍꯥꯏꯔꯤꯕ? ꯂꯥꯛꯑꯣ, ꯂꯥꯛꯑꯣ꯫" ꯔꯤꯇꯥꯗꯨ ꯃꯥꯡ ꯊꯥꯔꯒ ꯆꯠꯈꯤ꯫ ꯑꯁꯨꯝꯅ ꯙꯨꯞ ꯊꯥꯔꯕ ꯃꯇꯨꯡ ꯔꯤꯇꯥꯒ ꯂꯥꯏꯖꯒꯁꯨ ꯌꯨꯝꯂꯣꯝꯗ ꯑꯃꯨꯛ ꯆꯪꯃꯤꯟꯅꯔꯛꯏ꯫ ꯂꯥꯏꯖꯁꯨ ꯃꯁꯥꯗꯨ ꯏꯆꯤꯡ ꯆꯤꯡꯅꯩ, ꯑꯁꯦꯡꯕ ꯈꯪꯅꯤꯡꯂꯛꯏ, ꯍꯥꯊꯨ ꯍꯥꯊꯨ ꯇꯞꯂꯞ ꯍꯪꯂꯛꯏ, "ꯅꯦꯅꯦ, ꯀꯩꯅꯣꯝꯇ ꯍꯪꯒꯦꯅꯦ꯫" "ꯀꯔꯤꯅꯣ? ꯏꯃꯧꯅ ꯍꯪꯅꯤꯡꯕꯗꯣ ꯍꯦꯛꯇ ꯍꯪꯉꯨ, ꯀꯣꯏꯒꯅꯨ꯫" ꯂꯥꯏꯖ ꯃꯃꯥꯏꯗꯨ ꯂꯨꯛꯊꯔꯒ ꯌꯥꯝ ꯀꯤꯅ ꯍꯪꯂꯛꯏ, "ꯍꯧꯖꯤꯛꯀꯤ ꯐꯨꯔꯥꯗꯣ ꯀꯅꯥꯒꯤꯅꯣ?" ꯔꯤꯇꯥꯁꯨ ꯃꯃꯥꯏꯗꯨ ꯂꯩꯊꯣꯛꯂꯒ ꯐꯨꯔꯥꯗꯨꯗ ꯍꯥꯏꯐꯦꯠ ꯌꯦꯡꯂꯒ ꯌꯥꯝ ꯅꯨꯡꯉꯥꯏꯇꯅ ꯈꯣꯟꯖꯦꯜꯗꯨ ꯇꯞꯂꯞꯅ, "ꯅꯪ ꯗꯗꯥꯒꯤ ꯃꯃꯥꯒꯤꯅꯤ꯫" "ꯍꯥ?"